ꯀꯩꯅꯣꯒꯤ ꯏꯆꯦ ꯕꯦꯝꯃꯅ ꯍꯪꯕꯤꯔꯤꯕꯁꯤ, ꯑꯩꯅ ꯂꯥꯛꯆꯅꯤꯡꯉꯤꯕ ꯋꯥꯗꯤ ꯀꯩꯅꯣꯅꯤꯗ, ꯑꯩꯈꯣꯏꯒꯤ ꯔꯥꯖꯅꯤꯇꯤ ꯇꯧꯔꯤꯕꯁꯤꯡ ꯄꯨꯝꯅꯃꯛꯁꯤꯅ ꯑꯩꯈꯣꯏ ꯀꯩꯗꯧꯉꯩꯗꯁꯨ ꯃꯤꯌꯥꯝꯗ ꯃꯤꯅꯝꯕ ꯋꯥ ꯉꯥꯡꯉꯣꯏꯗꯧꯕꯅꯤ꯫ ꯑꯗꯩ ꯀꯩꯗꯧꯉꯩꯗꯁꯨ ꯅꯝꯐꯨ ꯁꯥꯁꯣꯟꯅ ꯑꯩꯈꯣꯏꯒꯤ ꯔꯥꯖꯅꯤꯇꯤ ꯇꯧꯒꯦ ꯍꯥꯏꯕꯁꯤ ꯁꯨꯡꯈꯟ ꯈꯜꯂꯣꯏꯗꯧꯕꯅꯤ꯫ ꯃꯣꯏꯒꯤ ꯑꯁꯦꯡꯕ ꯑꯆꯨꯝꯕ ꯁꯤꯟꯁꯤꯌꯔꯤꯇꯤ, ꯑꯣꯅꯦꯁꯇꯤ, ꯑꯗꯒꯤ ꯌꯥꯝꯅ ꯑꯁꯥꯡꯕ ꯃꯤꯠꯌꯦꯡ ꯌꯦꯡꯕ, ꯐ꯭ꯌꯨꯆꯔꯒꯤꯗꯃꯛ ꯊꯕꯛ ꯇꯧꯕ, ꯑꯗꯨꯅ ꯔꯥꯖꯅꯤꯇꯤ ꯃꯁꯤꯒꯤ ꯃꯣꯏ ꯄꯥꯟꯗꯝ ꯑꯣꯏꯒꯗꯕꯅꯦꯕ꯫ ꯑꯗꯨꯒ ꯃꯅꯤꯄꯨꯔꯗ ꯂꯩꯔꯤꯕ ꯔꯥꯖꯅꯤꯇꯤ ꯇꯧꯔꯤꯕ ꯇꯣꯉꯥꯟ ꯇꯣꯉꯥꯟꯕ ꯄꯣꯂꯤꯇꯤꯀꯦꯜ ꯄꯥꯔꯇꯤ ꯑꯣꯏꯖꯁꯅꯨ, ꯑꯗꯒꯤ ꯂꯩꯉꯥꯛ ꯄꯥꯏꯔꯤꯕ ꯑꯣꯏꯖꯁꯅꯨ, ꯂꯩꯉꯥꯛ ꯄꯥꯏꯔꯤꯕꯗꯨꯅ ꯃꯥꯒꯤ ꯃꯔꯝꯗꯝ ꯑꯗꯨꯕꯨ ꯅꯨꯡꯁꯤ, ꯃꯔꯝꯗꯝꯗꯨꯗ ꯂꯩꯔꯤꯕ ꯑꯩꯈꯣꯏ ꯃꯣꯏꯕꯨ ꯚꯣꯠ ꯄꯤꯔꯤꯕ ꯄ꯭ꯔꯖꯥ ꯃꯤꯌꯥꯝ ꯄꯨꯝꯅꯃꯛꯇꯣ ꯂꯥꯏꯗꯧꯅ ꯈꯜꯂꯤ, ꯃꯤꯌꯥꯝꯒꯤ ꯈꯣꯜꯂꯥꯎꯁꯦ ꯏꯁꯣꯔꯒꯤ ꯈꯣꯜꯂꯥꯎꯅꯦꯅ ꯈꯜꯂꯤ ꯍꯥꯏꯕꯗꯨꯗ ꯊꯕꯛ ꯇꯧꯏ ꯍꯥꯏꯕꯁꯦ ꯑꯩꯈꯣꯏꯒꯤ ꯁꯦꯟꯇ꯭ꯔꯦꯜ ꯒꯚꯔꯟꯃꯦꯟꯠꯒꯤ ꯑꯣꯏꯕ ꯂꯩꯉꯥꯛꯄꯁꯤꯡꯒꯤ ꯃꯐꯝꯗ ꯌꯥꯝ ꯁꯦꯡꯅ ꯃꯣꯏ ꯈꯪꯍꯟꯒꯗꯕꯅꯦꯕ꯫ ꯃꯣꯏꯕꯨ ꯀꯩꯗꯧꯉꯩꯗꯁꯨ ꯌꯥꯝ ꯀꯃꯣꯗꯤꯇꯤ ꯑꯣꯏꯅ ꯂꯂꯣꯟ ꯄꯣꯠ ꯑꯣꯏꯕꯒꯤ ꯃꯑꯣꯡꯗ ꯑꯩꯈꯣꯏ ꯁꯥꯟꯅꯕ, ꯂꯩꯕ ꯌꯣꯟꯕ, ꯑꯩꯈꯣꯏ ꯕꯥꯔꯒꯦꯟ ꯇꯧꯕ ꯌꯥꯎꯔꯣꯏꯗꯧꯕꯅꯦꯕ꯫ ꯑꯗꯨꯅ ꯌꯥꯝ ꯆꯤꯞ ꯑꯣꯏꯕ ꯑꯍꯣꯡꯕ ꯔꯥꯖꯅꯤꯇꯤ ꯇꯧꯕ ꯑꯣꯏꯔꯒꯗꯤ ꯑꯩꯈꯣꯏꯒꯤ ꯌꯥꯝ ꯐꯠꯇꯕ ꯊꯕꯛ ꯊꯣꯛꯀꯅꯤ꯫ ꯑꯗꯣ ꯑꯩꯅ ꯊꯝꯖꯅꯤꯡꯉꯤꯗꯤ ꯑꯩꯈꯣꯏ ꯑꯦꯗꯚꯣꯀꯦꯠ ꯑꯩꯈꯣꯏꯒꯤ ꯔꯕꯤ ꯊꯝꯕꯤꯈ꯭ꯔꯦ꯫ ꯍꯧꯖꯤꯛꯁꯤꯕꯨ ꯏꯆꯥ ꯏꯕꯦꯝꯃ ꯑꯩꯈꯣꯏ ꯃꯅꯤꯄꯨꯔꯁꯤꯕꯨ ꯑꯩꯈꯣꯏꯒꯤ ꯌꯥꯝꯅ ꯂꯩꯇꯥꯕ, ꯑꯩꯈꯣꯏꯒꯤ ꯇꯪꯗꯨ ꯂꯩꯇꯥꯕ ꯃꯅꯤꯄꯨꯔ ꯑꯃ ꯑꯣꯏꯕ꯭ꯔꯥ ꯍꯥꯏꯕꯁꯦ ꯂꯣꯏꯅꯃꯛ ꯈꯪꯉꯤꯕꯅꯦ ꯁꯦ꯫ ꯄ꯭ꯔꯤꯊꯤꯕꯤꯒꯤ ꯂꯩꯕꯥꯛ ꯈꯨꯗꯤꯡ, ꯃꯥꯂꯦꯝꯒꯤ ꯂꯩꯕꯥꯛ ꯈꯨꯗꯤꯡꯃꯛ ꯈꯪꯉꯤꯕ꯫ ꯃꯅꯤꯄꯨꯔꯗ ꯄꯟꯕꯤꯈꯤꯕꯅꯤ꯫ ꯃꯃꯥꯡ ꯆꯍꯤ 2023ꯒꯤ ꯃꯦ 3ꯗꯒꯤꯅ ꯍꯧꯖꯤꯛ ꯐꯥꯎꯕ ꯁꯨꯝ ꯀꯥꯡꯂꯨꯞ ꯑꯅꯤꯒꯤ ꯃꯔꯛꯇ ꯑꯆꯧꯕ ꯏꯔꯥꯡ ꯑꯃ ꯊꯣꯛꯄꯗꯒꯤ ꯍꯧꯖꯤꯛ ꯐꯥꯎꯕꯗ ꯂꯣꯏꯁꯤꯟꯕ ꯉꯝꯗꯅ ꯊꯥ 11 ꯆꯪꯁꯤꯜꯂꯛꯑꯦꯕ꯫ ꯁꯤꯐꯥꯎꯁꯤꯗ ꯃꯅꯤꯄꯨꯔ ꯂꯩꯇꯥꯗꯅ ꯄꯟꯕꯤꯈ꯭ꯔꯦ ꯌꯥꯝ ꯍꯥꯏꯔꯁꯨ, ꯔꯤꯂꯤꯐ ꯀꯦꯝꯞꯇ ꯀꯌꯥ ꯑꯃ ꯂꯩꯔꯦ, ꯃꯌꯨꯝ ꯃꯀꯩ 4,500ꯃꯨꯛꯇꯤ ꯌꯨꯝ ꯃꯩ ꯊꯥꯗꯣꯛꯇꯅ ꯂꯩꯔꯤꯕꯅꯦꯕ꯫ ꯑꯗꯒꯤ ꯁꯤ ꯃꯅꯤꯄꯨꯔꯒꯤ ꯑꯣꯏꯔꯤꯕ ꯆꯤꯡ ꯑꯃꯁꯨꯡ ꯇꯝ ꯑꯅꯤꯃꯛꯁꯤꯗ ꯃꯅꯤꯄꯨꯔ ꯂꯩꯉꯥꯛ ꯄꯥꯏꯕꯤꯔꯤꯕ ꯑꯣꯅꯔꯦꯕꯜ ꯆꯤꯐ ꯃꯤꯅꯤꯁꯇꯔ, ꯑꯗꯒꯤ ꯑꯇꯩ ꯀꯦꯕꯤꯅꯦꯠ ꯃꯤꯅꯤꯁꯇꯔ, ꯑꯇꯩ MLAꯁꯤꯡ ꯐꯥꯎꯕ ꯆꯠꯄ ꯉꯝꯗꯦ꯫ ꯀꯥꯡꯄꯣꯛꯄꯤ ꯇꯝꯅ ꯆꯠꯄ ꯉꯝꯗꯦ, ꯃꯣꯔꯦ ꯆꯠꯄ ꯉꯝꯗꯦ, ꯆꯨꯔꯆꯥꯟꯄꯨꯔ ꯇꯝꯅ ꯆꯠꯄ ꯉꯝꯗꯦ꯫ ꯑꯩꯈꯣꯏ ꯂꯩꯉꯥꯛꯁꯤꯒꯤ ꯂꯨꯆꯤꯡꯕꯅꯤ, ꯅꯣꯏ ꯑꯃꯠꯇꯅꯤ ꯍꯥꯏꯕ ꯈꯣꯜꯂꯥꯎꯕ ꯂꯥꯎꯕ ꯉꯝꯗꯦꯕ꯫ ꯁꯤꯗ ꯁꯨꯃꯥꯏꯅ ꯃꯅꯤꯄꯨꯔꯒꯤ ꯂꯩꯇꯥꯗꯗꯅ, ꯑꯗꯒꯤ ꯁꯨꯐꯝ ꯅꯣꯝꯐꯝ ꯈꯪꯗꯗꯅ ꯂꯩꯔꯤꯕ ꯏꯗꯨꯀꯦꯁꯟ ꯁꯦꯛꯇꯔꯗ ꯀꯌꯥ ꯑꯃ ꯂꯥꯏꯔꯤꯛ ꯇꯝ ꯈꯪꯗꯕ, ꯑꯉꯥꯡ 12 ꯄꯔꯤꯈꯥ ꯊꯥꯔꯤꯕ ꯃꯌꯥꯝ, ꯑꯗꯒꯤ ꯃꯦꯇ꯭ꯔꯤꯛ ꯄꯔꯤꯈꯥ ꯊꯥꯗꯣꯏ ꯃꯌꯥꯝ ꯄꯨꯝꯅꯃꯛ ꯁꯤꯒꯤ ꯑꯩꯈꯣꯏ ꯕꯣꯝ ꯇꯣꯞ ꯃꯔꯛꯇ ꯂꯩꯇꯥꯗꯅ ꯇꯧꯗꯣꯔꯤꯕ ꯉꯥꯛꯇꯅꯦꯕ꯫ ꯁꯨꯝꯕ ꯑꯣꯏꯔꯤꯕ ꯐꯤꯕꯝꯁꯤ ꯏꯁꯦꯡ ꯁꯦꯡꯅ ꯃꯥꯂꯦꯝꯒꯤ ꯂꯩꯕꯥꯛ ꯄꯨꯝꯅꯃꯛꯅ ꯈꯪꯉꯕ, ꯃꯤꯌꯥꯝꯅ ꯈꯪꯕ, ꯃꯅꯤꯄꯨꯔꯁꯦ ꯂꯩꯇꯥꯗ꯭ꯔꯤ, ꯂꯥꯟ ꯅꯪꯉꯤ, ꯑꯩ ꯄꯟꯕꯤꯈꯤꯗꯨꯅꯤ꯫ ꯑꯩꯈꯣꯏ ꯑꯦꯗꯚꯣꯀꯦꯠꯅ ꯇꯧꯗꯧꯕ ꯃꯤꯒꯤ ꯇꯣꯉꯥꯟ ꯇꯣꯉꯥꯟꯕ ꯀꯝꯃꯨꯅꯤꯇꯤꯒꯤ ꯐꯦꯁꯇꯤꯚꯦꯜ ꯃꯌꯥꯝ ꯄꯨꯝꯅꯃꯛꯀꯣ ꯂꯣꯏꯅ ꯇꯧꯕ, ꯑꯗꯨꯒꯤ ꯃꯔꯛꯇ ꯂꯩꯔꯒꯅ ꯑꯩꯈꯣꯏꯒꯤ ꯆꯥꯊꯣꯛ ꯄꯨꯊꯣꯛꯀꯗꯕ ꯂꯧꯕꯨꯛ ꯐꯥꯎꯕꯗ ꯂꯧ ꯎꯕ ꯉꯝꯗꯗꯅ ꯀꯣ, ꯂꯧ ꯎꯕ ꯉꯝꯗꯗꯅ, ꯂꯣꯏ ꯎꯕ ꯉꯝꯗꯗꯅ ꯑꯩꯈꯣꯏꯁꯤ ꯃꯥꯡꯗꯅ ꯑꯩꯈꯣꯏꯒꯤ ꯂꯩꯔꯤꯕꯅꯦꯕꯀꯣ꯫ ꯑꯁꯤ ꯑꯣꯏꯔꯤꯕ ꯐꯤꯕꯝꯁꯤꯗ ꯑꯩꯈꯣꯏꯒꯤ ꯏꯂꯦꯛꯁꯟ ꯄꯥꯡꯊꯣꯛꯀꯅꯤꯅ ꯍꯥꯏꯕ, ꯂꯣꯛ ꯁꯚꯥꯒꯤ ꯏꯂꯦꯛꯁꯟ ꯄꯥꯡꯊꯣꯛꯀꯅꯤ ꯍꯥꯏꯕ ꯇꯥꯔꯗꯤ ꯌꯥꯝ ꯂꯥꯜꯂꯦꯕ꯫ ꯏꯂꯦꯛꯁꯟ ꯍꯥꯏꯕꯗꯨꯗꯤ ꯌꯥꯝ ꯂꯩꯇꯥꯔꯕ, ꯈꯨꯟꯗꯥꯔꯕ, ꯐꯖꯅ ꯑꯩꯈꯣꯏꯒꯤ ꯅꯦꯅꯥ ꯇꯥꯅ ꯂꯩꯔꯕ ꯑꯗꯨꯒꯨꯝꯕ ꯑꯃꯗꯨꯗ ꯃꯌꯥꯝꯒꯤ ꯃꯥꯒꯤ ꯃꯦꯟꯗꯦꯠ, ꯃꯥꯒꯤ ꯀꯅꯥꯗ ꯚꯣꯠ ꯄꯤꯈꯤꯁꯤꯒꯦ, ꯀꯩꯗꯧꯁꯤꯒꯦ ꯍꯥꯏꯕꯁꯦ ꯚꯣꯇꯔ ꯑꯣꯏꯔꯕ ꯃꯌꯥꯝꯗꯨꯅ ꯌꯥꯝꯅ ꯐꯖꯅ ꯑꯩꯈꯣꯏ ꯄꯤꯕ ꯉꯝꯕ ꯑꯗꯨ ꯉꯝꯒꯗꯕꯅꯦꯕ꯫ ꯂꯥꯟ ꯃꯔꯛꯇ, ꯑꯗꯒꯤ ꯂꯥꯟ ꯃꯔꯛꯁꯤꯗ ꯑꯩꯈꯣꯏꯒꯤꯗ ꯂꯣꯏꯁꯤꯟꯗꯕꯁꯤꯗ ꯏꯂꯦꯛꯁꯟ ꯄꯥꯡꯊꯣꯛꯀꯦ ꯍꯥꯏꯗꯤ ꯅꯝꯐꯨ ꯁꯥꯁꯨꯅꯦꯕ꯫ ꯅꯝꯐꯨ ꯁꯥꯁꯨ ꯇꯧꯕꯁꯤꯗꯤ ꯌꯥꯝ ꯐꯖꯗꯦ, ꯗꯦꯃꯣꯀ꯭ꯔꯦꯁꯤ ꯆꯠꯄꯗꯗꯤ ꯌꯥꯝ ꯐꯖꯗꯦ꯫ ꯗꯦꯃꯣꯀ꯭ꯔꯦꯁꯤꯁꯦ ꯈꯧꯔꯤ ꯃꯦꯠꯂꯒ ꯍꯥꯠꯄꯗꯣ, ꯑꯗꯩ ꯉꯁꯤ ꯆꯠꯄꯒꯤ ꯐꯤꯕꯝꯗ ꯑꯩꯈꯣꯏ ꯇꯥꯅꯦꯕ꯫ ꯍꯧꯖꯤꯛ ꯑꯩꯈꯣꯏꯒꯤ ꯑꯦꯗꯚꯣꯀꯦꯠꯅ ꯇꯥꯛꯄꯤꯕꯗꯨꯅꯤ, ꯚꯥꯔꯠ ꯂꯩꯉꯥꯛꯀꯤ ꯑꯣꯏꯔꯕ ꯄ꯭ꯔꯤꯊꯤꯕꯤꯒꯤꯗ ꯂꯨꯆꯤꯡꯕ ꯑꯁꯤꯒꯤ ꯃꯔꯛꯇ ꯌꯥꯝꯅ ꯂꯨꯆꯤꯡꯕ ꯑꯃꯅꯤ ꯀꯥꯏꯅ ꯑꯩꯈꯣꯏ ꯅꯔꯦꯟꯗ꯭ꯔ ꯃꯣꯗꯤ ꯀꯥꯏꯁꯦ ꯑꯩꯈꯣꯏꯒꯤ ꯃꯃꯤꯡ ꯄꯟꯅꯔꯤꯕ ꯑꯗꯨ ꯂꯩꯕꯥꯛ ꯑꯃꯅꯦꯕ꯫ ꯑꯗꯨ ꯃꯥꯅ ꯃꯅꯤꯄꯨꯔꯗ ꯑꯣꯏꯔꯤꯕ ꯐꯤꯕꯝꯁꯤ ꯃꯥ ꯈꯪꯉꯦ꯫ ꯃꯅꯤꯄꯨꯔꯁꯤꯕꯨ ꯄꯤꯁ ꯑꯣꯏꯔꯕ꯭ꯔꯥꯅꯦ? ꯁꯥꯟꯇꯤ ꯑꯣꯏꯔꯕ꯭ꯔꯣ? ꯂꯩꯉꯥꯛꯀ ꯑꯗꯒꯤ ꯃꯤꯌꯥꯝꯒꯤ ꯃꯤꯍꯨꯠꯁꯤꯡꯗꯨꯒ ꯁꯝꯅꯔꯤꯕ꯭ꯔꯥ? ꯃꯤꯌꯥꯝꯒꯤ ꯃꯤꯍꯨꯠꯁꯤꯡꯁꯤꯒꯤ ꯑꯋꯥꯕ ꯈꯣꯜꯂꯥꯎ ꯄꯨꯝꯅꯃꯛꯁꯦ ꯂꯩꯉꯥꯛ ꯄꯥꯏꯔꯤꯕꯁꯤꯡꯁꯤꯅ ꯇꯥꯔꯤꯕ꯭ꯔꯥ? ꯁꯤ ꯈꯪꯉꯤꯕꯅꯦꯕ꯫ ꯑꯗꯨ ꯈꯪ ꯈꯪꯅ ꯃꯣꯏꯒꯤꯗꯤ ꯁꯣꯏꯗꯕ, ꯑꯩꯈꯣꯏ ꯁꯣꯏ ꯌꯥꯗꯦ꯫ ꯑꯗꯨꯅ ꯃꯣꯏꯅ 18ꯁꯨꯕ ꯂꯣꯛ ꯁꯚꯥ ꯏꯂꯦꯛꯁꯟꯁꯦ ꯄꯥꯡꯊꯣꯛꯀꯅꯤ ꯍꯥꯏꯔꯤꯁꯦ, ꯁꯤꯒꯤ ꯈꯣꯡꯊꯥꯡ ꯊꯥꯡꯖꯤꯜꯂꯛꯏꯁꯦ ꯈ꯭ꯋꯥꯏꯗꯒꯤ ꯍꯦꯟꯅ ꯑꯩꯈꯣꯏꯒꯤ ꯚꯥꯔꯠ ꯂꯩꯉꯥꯛꯁꯦ ꯈ꯭ꯋꯥꯏꯗꯒꯤ ꯑꯆꯨꯝꯕ ꯇꯧꯗꯕ, ꯄꯤꯄꯜꯁꯤꯒꯤ ꯑꯆꯨꯝꯕ ꯅꯝꯗꯨꯅ ꯊꯝꯕ, ꯃꯣꯏꯅ ꯄꯥꯝꯕꯗ ꯊꯕꯛ ꯇꯧꯒꯗꯕꯅꯤ ꯍꯥꯏꯕꯒꯤ ꯗꯤꯛꯇꯦꯇꯔꯁꯤꯞ ꯑꯣꯏꯅ ꯆꯠꯊꯩ ꯍꯥꯏꯕꯁꯦ ꯁꯤ ꯎꯠꯂꯕꯅꯦꯕ꯫ ꯑꯗꯨꯅ ꯃꯁꯤꯅ ꯈ꯭ꯋꯥꯏꯗꯒꯤ ꯂꯥꯏꯕꯛ ꯊꯤꯔꯤꯗꯤ ꯇꯨꯡꯒꯤ ꯐ꯭ꯌꯨꯆꯔ ꯖꯦꯅꯦꯔꯦꯁꯟ ꯑꯣꯏꯍꯧꯗꯧꯔꯤꯕ ꯑꯩꯈꯣꯏꯒꯤ ꯅꯍꯥꯔꯣꯜꯁꯤꯡꯒꯤ ꯃꯌꯥꯝꯁꯤꯡꯁꯤꯅꯀꯣ, ꯅꯍꯥꯔꯣꯜꯁꯤꯡꯒꯤꯗ ꯑꯐꯕ ꯂꯝꯕꯤꯗ ꯆꯠꯍꯟꯒꯗꯕꯅꯤ, ꯑꯐꯕ ꯂꯤꯆꯠ ꯇꯝꯕꯤꯒꯗꯕꯅꯤ, ꯊꯛꯁꯤ ꯈꯥꯁꯤ ꯂꯩꯒꯗꯕꯅꯤ, ꯑꯐꯕ ꯂꯩꯉꯥꯛ ꯁꯥꯁꯟꯒꯤ ꯃꯍꯥꯎ ꯈꯪꯍꯟꯒꯗꯕꯅꯤ, ꯇꯧꯒꯗꯕꯅꯤꯀꯣ꯫ ꯑꯗꯨ ꯅꯝꯐꯨ ꯁꯥꯁꯟ ꯁꯨꯝ ꯇꯧ ꯇꯥꯔꯒꯗꯤ ꯍꯦꯟꯅ ꯍꯦꯟꯅ ꯑꯩꯈꯣꯏꯒꯤ ꯂꯩꯉꯥꯛ ꯑꯃꯁꯨꯡ ꯃꯤꯌꯥꯝꯒ ꯑꯐꯕ ꯃꯔꯤ ꯂꯩꯔꯣꯏ꯫ ꯑꯗꯨꯅ ꯍꯧꯖꯤꯛ ꯃꯅꯤꯄꯨꯔꯗ ꯍꯧꯖꯤꯛ ꯂꯣꯛ ꯁꯚꯥ ꯏꯂꯦꯛꯁꯟ ꯄꯥꯡꯊꯣꯛꯀꯅꯤ ꯍꯥꯏꯅ ꯇꯧꯔꯤꯕꯁꯦ, ꯃꯁꯤ ꯑꯩ ꯁꯨꯡꯄꯥꯝ ꯄꯥꯝꯗꯦ꯫ ꯑꯗꯨꯒ ꯃꯁꯤꯗ ꯈ꯭ꯋꯥꯏꯗꯒꯤ ꯔꯦꯁꯄꯣꯟꯁꯤꯕꯤꯂꯤꯇꯤ, ꯊꯧꯗꯥꯡ ꯂꯧꯒꯗꯕꯁꯦ ꯀꯩꯅꯣ ꯍꯥꯏꯕꯗ, ꯍꯧꯖꯤꯛ ꯃꯅꯤꯄꯨꯔꯒꯤ ꯂꯩꯉꯥꯛ ꯑꯣꯏꯔꯤꯕ ꯉꯁꯥꯏ ꯄꯟꯕꯤꯈꯤꯕꯗꯣ, ꯗꯕꯜ ꯏꯟꯖꯤꯟ, ꯏꯟꯖꯤꯟ ꯃꯃꯩ ꯑꯣꯏꯔꯤꯕ ꯃꯅꯤꯄꯨꯔ BJPꯒꯤ ꯂꯩꯉꯥꯛꯁꯦ, ꯑꯁꯤ ꯑꯣꯅꯔꯦꯕꯜ ꯆꯤꯐ ꯃꯤꯅꯤꯁꯇꯔ ꯑꯗꯒꯤ ꯃꯣꯏꯅ ꯀꯦꯕꯤꯅꯦꯠ ꯀꯥꯏꯁꯦ ꯐꯝꯃꯦꯗꯅ, ꯑꯗꯨꯅ ꯃꯅꯤꯄꯨꯔꯗꯤ ꯃꯁꯤꯒꯤ ꯑꯩꯈꯣꯏ ꯆꯍꯤ 5 5 ꯈꯨꯗꯤꯡꯒꯤ ꯑꯣꯏꯅ ꯄꯥꯡꯊꯣꯛ ꯂꯥꯛꯏꯕꯁꯦ ꯃꯅꯤꯄꯨꯔꯗꯗꯤ ꯄꯥꯡꯊꯣꯛꯄ ꯌꯥꯈꯤꯔꯣꯏꯅ ꯃꯣꯏꯅ ꯋꯥꯔꯦꯞ ꯂꯧꯒꯗꯕꯅꯦꯕ꯫ ꯑꯗꯨ ꯂꯧꯕꯗ ꯀꯩꯒꯤꯅꯣ ꯍꯥꯏꯕꯗꯤ, ꯑꯩꯒꯤ ꯄꯤꯄꯜ ꯄ꯭ꯔꯖꯥꯁꯤꯡ ꯃꯌꯥꯝꯁꯤꯡ ꯑꯁꯦ ꯃꯁꯥꯒꯤ ꯃꯌꯨꯝꯗ ꯂꯩꯕ ꯉꯝꯗꯕ ꯌꯥꯎꯔꯤ꯫ ꯍꯥꯏꯕꯤꯒꯤꯗꯣ, ꯃꯤ 25, 30ꯃꯨꯛꯁꯦ ꯃꯥꯡꯈꯤꯕ ꯊꯤꯗꯅ ꯈꯣꯠꯇꯅꯗꯅ ꯁꯔꯨ ꯃꯆꯦꯠꯅ ꯄꯤꯕꯤꯌꯨ, ꯏꯄꯨꯔꯣꯏꯕꯒꯤ ꯄꯤꯕꯤꯌꯨ, ꯏꯆꯥꯒꯤ ꯄꯤꯕꯤꯌꯨ, ꯄꯥꯡꯒꯣꯡꯅ ꯃꯍꯨꯠ ꯁꯤꯜꯂꯒ ꯑꯩꯈꯣꯏꯗꯤ ꯄꯣꯠꯂꯣꯏꯕ ꯄꯥꯝꯗꯦ ꯍꯥꯏꯕꯁꯤ ꯂꯩꯔꯤꯑꯕꯀꯣ꯫ ꯔꯤꯂꯤꯐ ꯀꯦꯝꯗ ꯃꯣꯏꯒꯤꯗꯃꯛꯇ ꯁꯥꯖꯔꯤꯕ ꯃꯣꯏꯒꯤ ꯁꯔꯞ, ꯑꯗꯒꯤ ꯀꯩꯅꯣꯒꯤ ꯑꯩꯈꯣꯏꯒꯤ ꯙꯨꯞ, ꯑꯗꯒꯤ ꯀꯦꯟꯗꯜꯅꯆꯤꯡꯕ ꯃꯌꯥꯝ ꯄꯨꯝꯅꯃꯛꯇꯣ ꯑꯗꯨꯐꯥꯎꯗꯣ ꯌꯣꯟꯕꯤꯅꯕ ꯂꯩꯇꯦ, ꯀ꯭ꯋꯥꯂꯤꯇꯤ ꯂꯩꯇꯦꯅ ꯍꯥꯏꯕ ꯂꯧꯕꯤꯗꯦ꯫ ꯂꯩꯉꯥꯛꯅꯁꯨ ꯑꯗꯨ ꯂꯧꯕꯤꯅꯕꯁꯨ ꯂꯩꯇꯦ꯫ ꯑꯩꯈꯣꯏ ꯀꯃꯥꯏꯅ ꯍꯤꯡꯗꯣꯏꯅꯣ ꯍꯥꯏꯕꯒꯤ ꯂꯩꯔꯕꯅꯤ꯫ ꯑꯗꯨꯅ ꯄ꯭ꯔꯖꯥꯒꯤ ꯑꯗꯨꯛ ꯌꯥꯝꯅ ꯃꯤꯀꯠ ꯃꯤꯔꯥꯎ ꯈꯨꯔꯣꯟ ꯅꯤꯜꯂꯕ ꯃꯐꯝ ꯑꯁꯤꯗ ꯑꯩꯈꯣꯏꯅ ꯀꯃꯥꯏꯅ ꯇꯧꯗꯅ ꯑꯣꯅꯔꯦꯕꯜ ꯄ꯭ꯔꯥꯏꯝ ꯃꯤꯅꯤꯁꯇꯔ ꯀꯣ, ꯀꯃꯥꯏꯅ ꯇꯧꯗꯅ ꯑꯩꯈꯣꯏꯒꯤ ꯗꯦꯃꯣꯀ꯭ꯔꯦꯁꯤꯗꯒꯤ ꯆꯍꯤ 5 5ꯒꯤ ꯄꯥꯡꯊꯣꯛꯏꯕꯁꯤꯗꯤ ꯑꯩꯈꯣꯏ ꯐꯤꯉꯥꯎ ꯁꯥꯎꯔꯒ ꯂꯧꯖꯩ꯫ ꯑꯗꯨꯕꯨ ꯍꯧꯖꯤꯛ ꯑꯣꯏꯔꯤꯕ ꯃꯅꯤꯄꯨꯔ ꯐꯤꯕꯝ ꯑꯁꯤꯗꯗꯤ ꯑꯩꯈꯣꯏꯅ ꯏꯂꯦꯛꯁꯟ ꯄꯥꯡꯊꯣꯛꯄꯁꯦ ꯁꯨꯡꯉꯝ ꯉꯝꯃꯣꯏ ꯍꯥꯏꯅ ꯃꯅꯤꯄꯨꯔ ꯂꯩꯉꯥꯛꯅ ꯏꯍꯥꯟ ꯍꯥꯟꯕ ꯋꯥꯔꯦꯞ ꯂꯧꯔꯒ ꯁꯦꯟꯇꯔꯗ ꯍꯥꯏꯒꯗꯕꯅꯦꯕ꯫ ꯑꯗꯨ ꯑꯣꯏꯔꯒꯗꯤ ꯑꯩꯈꯣꯏꯅ ꯃꯅꯤꯄꯨꯔ ꯂꯩꯉꯥꯛꯁꯦ ꯑꯩꯈꯣꯏꯒꯤ ꯑꯣꯅꯔꯦꯕꯜ ꯆꯤꯐ ꯃꯤꯅꯤꯁꯇꯔ ꯒꯠ ꯂꯩꯕ, ꯍꯦꯛ ꯂꯩꯕ ꯑꯃꯅꯤ ꯍꯥꯏꯕꯁꯦ ꯑꯩꯈꯣꯏ ꯃꯌꯥꯝꯅ ꯃꯥꯕꯨ ꯂꯧꯒꯅꯦꯕ꯫ ꯑꯗꯨ ꯅꯠꯇꯅ ꯑꯁꯣꯝꯗꯒꯤ ꯑꯩꯅ ꯍꯥꯏꯖꯕꯗꯣ, ꯍꯤꯁ ꯃꯥꯁꯇꯔ ꯚꯣꯏꯁ, ꯃꯥꯒꯤ ꯃꯄꯨꯅ ꯍꯦꯛꯇ ꯍꯥꯏꯔꯛꯄ, ꯗꯤꯜꯂꯤꯗꯒꯤ ꯆꯥꯕꯤ ꯊꯥꯔ ꯆꯠꯄ ꯒꯥꯔꯤ ꯍꯦꯛꯇ ꯑꯣꯏꯕ, ꯇꯦꯂꯪꯒꯥ ꯄꯥꯏꯔ ꯄꯨꯂꯤ ꯄꯥꯏꯔꯒ ꯍꯦꯛꯇ ꯁꯦꯊꯧ ꯄꯥꯏꯈꯠꯂꯨ ꯍꯦꯛ ꯇꯧꯕ ꯑꯣꯏꯕ, ꯁꯥꯟꯅꯍꯟꯕ ꯍꯥꯏꯇꯥꯔꯦꯅꯦ, ꯃꯁꯥꯕꯨ ꯁꯥꯟꯅꯍꯟꯕ ꯍꯥꯏꯇꯥꯔꯦꯅꯦ꯫ ꯑꯗꯨ ꯑꯣꯏꯔꯒꯗꯤ ꯃꯁꯤꯗꯤ ꯌꯥꯔꯣꯏ, ꯑꯗꯨ ꯌꯥꯔꯣꯏ, ꯑꯗꯨ ꯃꯣꯏꯒꯤ ꯃꯇꯧꯁꯦ ꯁꯨꯝ ꯇꯝꯗꯣꯔꯦꯕ꯫ ꯑꯗꯨꯅ ꯌꯥꯝꯅ ꯆꯤꯞ ꯑꯣꯏꯕ, ꯑꯍꯣꯡꯕ, ꯃꯔꯩꯕꯥꯛꯀꯤꯗꯃꯛꯇ ꯈꯟꯗꯕ, ꯑꯥꯏꯟꯅ ꯃꯥꯡ ꯊꯥꯕ, ꯍꯨꯏ ꯍꯥꯏꯕ ꯃꯌꯥꯝ ꯌꯥꯎꯗꯕ ꯃꯌꯥꯝ ꯄꯨꯝꯅꯃꯛꯁꯤꯅ ꯀꯦꯟꯗꯤꯗꯦꯠ ꯑꯣꯏꯅ ꯊꯣꯛꯂꯛꯀꯅꯤ ꯍꯥꯏꯔꯒ ꯁꯨꯝ ꯊꯣꯛꯂꯒꯅ ꯄꯩꯁꯥ ꯄꯥꯏꯕ, ꯃꯤꯕꯨ ꯂꯩꯕ ꯉꯝꯕ, ꯃꯤꯕꯨ ꯍꯦꯛꯇ ꯂꯩꯔꯒ ꯌꯣꯟꯕꯁꯨ ꯉꯝꯕ ꯀꯥꯡꯕꯨꯁꯤꯡ ꯊꯣꯛꯂꯒꯅ ꯚꯣꯠꯁꯤꯒꯤꯗꯤ ꯑꯩꯈꯣꯏꯗꯤ ꯌꯥꯎꯔꯛꯑꯅꯦꯕ꯫ ꯀꯅꯥꯅꯣ ꯉꯁꯤꯒꯤ ꯑꯣꯏꯔꯤꯕ ꯄ꯭ꯔꯖꯦꯟ ꯁꯤꯆꯨꯋꯦꯁꯟꯁꯤꯗ ꯑꯣꯏꯔꯤꯕ ꯃꯣꯏ MLA, minister ꯃꯌꯥꯝ ꯄꯨꯝꯅꯃꯛꯁꯤꯅ ꯃꯣꯏꯅ ꯇꯧꯔꯤꯕ ꯊꯕꯛ, ꯂꯩꯕꯥꯛ ꯉꯥꯛꯄꯒꯤ ꯊꯕꯛꯁꯦ ꯀꯃꯥꯏꯅ ꯇꯧꯏ ꯍꯥꯏꯕꯗꯨꯗꯤ ꯈꯪꯉꯛꯄꯅꯦꯕ ꯃꯌꯥꯝꯁꯦ꯫ ꯑꯗꯨꯅ ꯃꯁꯤꯗꯤ ꯌꯥꯝꯅ ꯆꯨꯝꯗꯕꯅꯤ, ꯌꯥꯝ ꯆꯨꯝꯅ꯫ ꯏꯍꯥꯟ ꯍꯥꯟꯕꯗ ꯁ꯭ꯇꯦꯠ ꯒꯚꯔꯟꯃꯦꯟꯠꯀꯤ, ꯂꯩꯉꯥꯛꯀꯤ ꯁ꯭ꯇꯦꯟ ꯑꯃ, ꯐꯥꯔꯝ ꯑꯣꯏꯕ ꯁ꯭ꯇꯦꯟ ꯑꯃ ꯂꯧꯕ ꯇꯥꯏ꯫ ꯍꯥꯏꯕꯗꯤ ꯃꯥꯅ ꯂꯣꯏꯅ ꯈꯪꯒꯅꯤ, ꯃꯔꯩꯕꯥꯛꯀꯤ ꯂꯝꯕꯤ ꯀꯃꯥꯏꯅ ꯇꯧꯔꯤ, ꯃꯔꯩꯕꯥꯛ ꯃꯤꯁꯤꯡ ꯑꯁꯤ ꯃꯅꯤꯡ ꯇꯝꯅ ꯇꯧꯔꯤꯕ꯭ꯔꯥ, ꯁꯤ ꯂꯣꯏꯅꯃꯛꯁꯦ ꯃꯣꯏꯗ ꯐꯟꯗꯥꯃꯦꯟꯇꯦꯜ ꯔꯥꯏꯠ ꯀꯣ, human right, right two life ꯃꯣꯏ ꯐꯪꯍꯟꯕ꯭ꯔꯥ ꯍꯥꯏꯕꯁꯤ ꯃꯣꯏꯁꯤ ꯃꯣꯏꯅ ꯌꯦꯡꯒꯗꯕꯅꯦꯕ꯫ ꯃꯗꯨ ꯅꯠꯇ꯭ꯔ ꯀꯔꯤꯒꯤꯅꯣꯅꯦ? ꯑꯣꯅꯔꯦꯕꯜ ꯆꯤꯐ ꯃꯤꯅꯤꯁꯇꯔꯅ ꯍꯥꯏꯔꯦ, ꯍꯧꯖꯤꯛꯇ ꯍꯥꯏꯕꯗꯤ ꯃꯥ ꯂꯤꯗꯔꯅꯤ꯫ ꯂꯤꯗꯔ ꯑꯁꯤꯗꯤ ꯃꯥꯗꯤ ꯑꯩꯈꯣꯏ ꯋꯥꯈꯜ ꯇꯥꯒꯗꯕꯅꯤ꯫ ꯂꯤꯗꯔ ꯑꯁꯤ ꯃꯌꯥꯝꯕꯨ ꯆꯤꯡꯉꯒ ꯆꯠꯀꯗꯕꯅꯤ꯫ ꯂꯤꯗꯔ ꯑꯁꯤꯅ ꯂꯤꯗꯔ ꯑꯣꯏꯅ ꯃꯅꯤꯡꯗ ꯏꯜꯂꯒ ꯃꯌꯥꯝ ꯏꯟꯕ ꯅꯠꯇꯦꯕ꯫ ꯃꯥꯒꯤ ꯀꯣꯛꯅ ꯃꯥꯒꯤ ꯋꯥꯈꯜ ꯂꯧꯁꯤꯡꯅ ꯃꯌꯥꯝꯁꯦ ꯆꯤꯡꯉꯒ ꯃꯌꯥꯝꯁꯦ ꯑꯗꯨ ꯎꯒꯗꯣꯏꯅꯦꯕ꯫ ꯑꯣꯅꯔꯦꯕꯜ ꯆꯤꯐ ꯃꯤꯅꯤꯁꯇꯔꯅ ꯀꯩꯒꯤꯅꯣ ꯂꯥꯟ ꯃꯔꯛꯁꯤꯗ ꯚꯣꯠ ꯈꯣꯝꯃꯤꯁꯤ ꯃꯥ ꯌꯥꯝ ꯉꯝꯃꯤꯅꯦ꯫ ꯑꯩꯈꯣꯏ BJPꯒꯤ ꯑꯣꯏꯔꯤꯕ ꯁꯤꯠ ꯑꯅꯤꯁꯦ, ꯁꯤ BJPꯒꯤ ꯑꯣꯏꯅ ꯄꯤꯕꯤꯔꯣ꯫ ꯃꯅꯤꯄꯨꯔ ꯃꯤꯌꯥꯝꯅ ꯅꯔꯦꯟꯗ꯭ꯔ ꯃꯣꯗꯤꯒꯤ ꯂꯃꯟ ꯁꯤꯡꯗꯧꯕ ꯌꯥꯝ ꯂꯩꯔꯤ꯫ ꯑꯩꯒꯤ ꯏꯔꯥꯟ ꯀꯔꯤꯅꯣ ꯃꯌꯥꯝꯅ ꯍꯥꯏꯕꯤꯌꯨꯅ ꯃꯥꯅ ꯍꯥꯏꯕ ꯉꯝꯃꯦꯕ꯫ ꯕꯤꯔꯦꯟ ꯑꯩꯒꯤ ꯏꯔꯥꯟ ꯀꯔꯤꯅꯣ ꯍꯥꯏꯕ ꯉꯝꯃꯦꯕ꯫ ꯕꯤꯔꯦꯟ ꯃꯥꯒꯤ ꯃꯔꯥꯟꯗꯤ ꯑꯗꯨꯝ ꯇꯁꯦꯡ ꯁꯦꯡꯅ ꯁꯤ ꯃꯌꯥꯝ ꯃꯃꯥꯡꯗ ꯑꯗꯨꯝ ꯇꯥ ꯂꯩꯔꯤꯁꯤꯗꯤ꯫ ꯊꯥ 11 ꯐꯔꯛꯇꯅ ꯁꯤꯐꯥꯎꯗ ꯃꯅꯤꯄꯨꯔꯗ ꯊꯣꯛꯏꯕ ꯂꯥꯟ ꯌꯦꯡꯉꯝꯗ꯭ꯔꯕ, ꯃꯤꯁꯤ ꯃꯤꯅꯥꯅ ꯃꯤꯀꯞ ꯃꯤꯈꯣꯜ ꯂꯩꯔꯕ, ꯆꯤꯡ ꯑꯗꯒꯤ ꯇꯝꯄꯥꯛ ꯑꯅꯤꯃꯛꯁꯦ ꯇꯣꯉꯥꯟ ꯇꯣꯉꯥꯟ ꯇꯣꯉꯥꯟꯅ ꯂꯩꯔꯕ, ꯁꯤ ꯃꯔꯝꯃꯛꯁꯦ ꯁꯤꯕꯨ ꯆꯍꯤ 7 ꯈꯨꯟꯇꯥꯛꯀꯤ ꯃꯇꯨꯡꯗꯗꯤ ꯁꯤꯒꯤ ꯍꯟꯗꯛꯀꯤꯁꯤꯅꯤꯅꯦ꯫ ꯁꯤꯗꯤ ꯃꯣꯏꯒꯤ ꯃꯔꯥꯜ ꯅꯠꯇ꯭ꯔꯕ ꯁꯤ? ꯃꯣꯏꯅ ꯂꯩꯉꯥꯛ ꯐꯖꯅ ꯉꯥꯡꯉꯕ ꯑꯃ ꯃꯁꯥꯃꯛꯅ ꯍꯥꯏꯔꯕꯅꯤ꯫ ꯊꯣꯛꯏꯕ ꯂꯩꯉꯥꯛꯁꯦ ꯍꯟꯗꯛꯀꯤ ꯂꯥꯟ ꯑꯁꯦ ꯏꯟꯇꯦꯂꯤꯖꯦꯟ ꯐꯦꯜ ꯑꯣꯏꯔꯦ, ꯑꯩꯅ ꯏꯟꯇꯦꯂꯤꯖꯦꯟ ꯐꯦꯜ ꯑꯣꯏꯕꯒꯤ ꯊꯣꯛꯈꯤꯕꯅꯦ ꯍꯥꯏꯔꯛꯑꯕꯅꯦꯕ ꯑꯗꯣ꯫ ꯑꯗꯨ ꯃꯥ ꯏꯟꯇꯦꯂꯤꯖꯦꯟ ꯐꯦꯜ ꯑꯣꯏ ꯍꯥꯏꯕꯗꯣ ꯑꯩꯈꯣꯏ ꯃꯅꯤꯄꯨꯔ ꯄꯤꯄꯜ ꯃꯌꯥꯝꯅ ꯉꯥꯛꯄꯤꯔꯤꯑꯕ꯫ ꯑꯣ, ꯃꯤꯑꯣꯏꯕꯁꯤ ꯆꯨꯝꯅ ꯁꯨꯝ ꯆꯠꯇꯅ ꯁꯨꯝ ꯑꯆꯨꯝꯕꯗ ꯇꯧꯒꯅꯤ ꯍꯥꯏꯕ ꯂꯩꯇꯦ, ꯑꯁꯣꯏꯕꯁꯨ ꯈꯔ ꯂꯩꯒꯅꯤ꯫ ꯔꯥꯖꯅꯤꯇꯤꯒꯤ ꯈꯣꯡꯆꯠꯇ ꯑꯣꯏꯔꯒꯁꯨꯀꯣ, ꯁꯥꯟꯅꯕꯒꯤ ꯈꯣꯡꯆꯠꯇ ꯑꯣꯏꯔꯒꯁꯨ, ꯖꯔꯅꯦꯂꯤꯁꯀꯤ ꯈꯣꯡꯆꯠꯇ ꯑꯣꯏꯔꯒꯁꯨ ꯑꯁꯣꯏꯕꯁꯨ ꯈꯔ ꯂꯩꯒꯅꯦꯕꯀꯣ꯫ ꯑꯃꯝꯕ ꯂꯩꯔꯗꯤ ꯑꯉꯥꯟꯕ ꯂꯩꯒꯅꯤ ꯀꯣ꯫ ꯃꯌꯥꯝꯅ ꯉꯥꯛꯏꯕꯗꯣ, ꯄꯤꯄꯜꯅ ꯉꯥꯛꯏꯕꯗꯣ꯫ ꯑꯗꯨꯗꯤ ꯅꯪꯅ ꯏꯟꯇꯦꯂꯤꯖꯦꯟ ꯐꯦꯜ ꯑꯣꯏꯔꯦ ꯍꯥꯏꯔꯒꯗꯤ ꯅꯪꯁꯦ ꯂꯧꯊꯣꯛꯀꯗꯕ, ꯅꯪ ꯂꯩꯒꯗꯕ ꯃꯅꯤꯄꯨꯔ ꯃꯤꯌꯥꯝꯅ ꯍꯧꯗ ꯃꯥ ꯆꯤꯡꯊꯗꯦꯕ꯫ ꯂꯩꯔꯤꯕꯀꯣ꯫ ꯑꯗꯣ ꯃꯁꯥꯒꯤ ꯃꯔꯥꯟꯗꯤ ꯑꯗꯨꯝ ꯃꯁꯥꯅ ꯑꯗꯨꯝ ꯈꯪꯖꯔꯤꯕꯅꯦꯕꯀꯣ꯫ ꯑꯗꯣ ꯑꯩꯈꯣꯏꯅ ꯉꯛꯏꯕ꯫ ꯑꯗꯣ ꯑꯩꯅ ꯍꯥꯏꯗꯣꯛꯈꯤꯕꯗꯣ ꯀꯔꯤꯅꯣ ꯍꯥꯏꯕꯗꯣ ꯀꯥꯎꯔꯒꯅ ꯍꯧꯖꯤꯛ ꯋꯥꯏꯅ ꯑꯃꯨꯛꯀꯅ ꯑꯩꯉꯣꯟꯗ ꯚꯣꯠ ꯄꯤꯕꯤꯌꯨ, ꯅꯔꯦꯟꯗ꯭ꯔ ꯃꯣꯗꯤꯒꯤ ꯑꯩꯈꯣꯏ ꯂꯃꯟ ꯍꯦꯛ ꯁꯤꯡꯕ ꯉꯝꯃꯔꯣꯏ꯫ ꯍꯟꯗꯛꯀꯤ ꯑꯩꯈꯣꯏꯒꯤꯗꯃꯛꯇ ꯊꯥꯗꯔꯤꯕ ꯀ꯭ꯔꯣꯔ 2500ꯗꯣ ꯂꯥꯜꯂꯦ꯫ ꯌꯦꯡꯉꯨꯅꯦ, ꯀꯌꯥꯝ ꯆꯥꯎꯈ꯭ꯔꯕ ꯁꯦꯟꯐꯝꯅꯣ ꯚꯥꯔꯠ ꯂꯩꯉꯥꯛꯅ ꯑꯩꯈꯣꯏꯗ ꯇꯧꯕꯤꯔꯤꯁꯦ ꯍꯥꯏꯕꯅꯤ꯫ ꯀꯩꯒꯤꯅꯣ? ꯚꯥꯔꯠ ꯂꯩꯉꯥꯛꯅ ꯇꯧꯕꯤꯕ ꯅꯠꯇꯦ ꯃꯤ꯫ ꯒꯨꯖꯔꯥꯠꯇ, ꯗꯤꯜꯂꯤꯗ, ꯑꯗꯒꯤ ꯃꯍꯥꯔꯥꯁꯇ꯭ꯔꯗ ꯑꯗꯨꯗ ꯁꯦꯝꯕꯒꯤ ꯊꯥꯗꯕ ꯃꯌꯥꯝꯗꯣ ꯊꯣꯡ ꯈꯣꯡ ꯑꯃ ꯁꯥꯕ ꯌꯧꯕ ꯅꯠꯇꯦꯕ꯫ ꯑꯗꯨꯗꯤ ꯑꯩꯅ ꯏꯁꯥ ꯁꯦꯝꯕ ꯍꯥꯏꯕꯗꯤ ꯑꯩ ꯃꯥ ꯐꯥꯎꯕ ꯃꯁꯥ ꯁꯦꯝꯕꯅꯦꯕ꯫ ꯁ꯭ꯇꯦꯠ ꯑꯃꯒꯤ ꯊꯥꯗꯐꯝ ꯊꯣꯛꯄ ꯃꯌꯥꯝ ꯄꯨꯝꯅꯃꯛ ꯑꯗꯨꯗꯤ ꯃꯥꯒꯤ ꯕꯖꯦꯠꯇ ꯀꯩꯗ ꯂꯩꯖꯕ ꯉꯥꯛꯇꯅꯦꯕ꯫ ꯑꯗꯨꯗ ꯊꯥꯗꯕꯤꯔꯛꯑꯦ, ꯊꯥꯗꯕꯤꯔꯛꯑꯦ, ꯊꯥꯗꯕꯤꯔꯛꯑꯦ ꯍꯥꯏꯔꯒꯅ ꯌꯥꯝ ꯐꯔꯦ ꯍꯥꯏꯕꯗꯤ ꯑꯩꯈꯣꯏ ꯀꯩꯗꯧꯔꯤꯒꯦꯕ? ꯃꯅꯤꯡꯒꯤ ꯂꯝꯕꯤ ꯊꯣꯡ ꯌꯦꯡꯉꯨ꯫ ꯍꯥꯟꯅꯗꯤ ꯁꯦꯟꯇꯔꯅ ꯑꯝꯇ ꯄꯤꯔꯛꯑꯝꯗꯕ꯫ ꯑꯝꯇ ꯄꯤꯔꯝꯄꯣꯠꯇꯦꯕ꯫ ꯑꯗꯨꯒ ꯍꯧꯖꯤꯛꯇ ꯚꯣꯠ ꯃꯌꯥꯒꯤ ꯃꯃꯥꯡꯁꯤꯗ ꯑꯩꯈꯣꯏꯒꯤ ꯄꯦꯀꯦꯖ ꯂꯥꯎꯊꯣꯛꯑꯦ, ꯑꯗꯨ ꯇꯧꯔꯦ, ꯑꯗꯨ ꯇꯧꯔꯦ, ꯑꯗꯨ ꯇꯧꯔꯦ, ꯃꯣꯏꯅ ꯃꯌꯥꯝ ꯎꯠ ꯆꯥꯏꯔꯦꯕ꯫ ꯑꯗꯩ ꯈ꯭ꯋꯥꯏ ꯐꯠꯇꯕ, ꯈ꯭ꯋꯥꯏ ꯍꯩꯅꯕꯤ ꯑꯃ ꯍꯧꯖꯤꯛ ꯀꯩꯅꯣ ꯂꯩꯉꯥꯛ ꯍꯧꯖꯤꯛ ꯀꯩꯒꯤꯅꯣ? ꯀꯔꯤꯒꯨꯝꯕ ꯎꯔꯦꯞ ꯎꯌꯨꯡ ꯑꯃ ꯇꯝꯇ ꯑꯣꯏꯔꯒꯁꯨ, ꯁꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯂꯥꯛꯄ ꯉꯝꯗ꯭ꯔꯦ, ꯑꯃ ꯇꯧꯕ ꯉꯝꯗ꯭ꯔꯦ ꯍꯥꯏꯔꯒꯁꯨ ꯚꯔꯆꯨꯋꯦꯜꯗ ꯇꯧꯔꯤꯅ ꯃꯇꯝ ꯌꯥꯝ ꯆꯪꯍꯟꯗꯦ꯫ ꯏꯟꯗꯤꯔꯥ ꯒꯥꯟꯙꯤ ꯂꯩꯈꯤꯗ꯭ꯔꯕ ꯑꯩꯈꯣꯏꯒꯤ ꯚꯥꯔꯠꯀꯤ ꯄ꯭ꯔꯥꯏꯝ ꯃꯤꯅꯤꯁꯇꯔ ꯃꯥꯅ ꯍꯥꯏꯔꯝꯕ, "ꯋꯥꯛ ꯃꯣꯔ, ꯇꯣꯛ ꯂꯦꯁ", ꯋꯥ ꯈꯤꯇꯪ ꯉꯥꯡꯁꯤ, ꯊꯕꯛ ꯌꯥꯝ ꯇꯧꯁꯤꯅ ꯍꯥꯏꯖꯔꯝꯃꯦꯕꯀꯣ꯫ ꯑꯗꯨ ꯃꯣꯏꯗꯤ ꯍꯧꯖꯤꯛ ꯀꯩꯅꯣꯅꯦ, ꯉꯍꯥꯟꯒꯤꯗꯨꯕꯨ ꯑꯩꯈꯣꯏꯒꯤ ꯀꯩꯅꯣꯒꯤ ꯐꯨꯠꯕꯣꯜ, ꯑꯩꯈꯣꯏꯒꯤ ꯅꯦꯁꯅꯦꯜ ꯒ꯭ꯔꯥꯁꯀꯤ ꯑꯣꯏꯕ ꯐꯨꯠꯕꯣꯜ ꯒ꯭ꯔꯥꯎꯟꯗꯨꯒꯤ ꯑꯩꯈꯣꯏꯒꯤ ꯎꯔꯦꯞ ꯎꯌꯨꯡ ꯇꯝꯅꯤ ꯍꯥꯏꯅ꯫ ꯑꯗꯣ CMꯒꯤ ꯁꯦꯀ꯭ꯔꯦꯇꯔꯤꯁꯨ ꯇꯝꯕ ꯌꯥꯏ ꯀꯣ, ꯑꯗꯨꯝ ꯇꯝꯕ ꯌꯥꯏ꯫ ꯃꯗꯨꯗ ꯍꯦꯛꯇ ꯀꯅꯥꯒꯤ ꯐꯤꯖꯪ ꯈꯟꯗꯅ ꯃꯤꯈꯩ ꯇꯧꯔꯅ, ꯑꯗꯒꯤ ꯁꯤ ꯇꯧꯔꯅ ꯍꯦꯛꯇ ꯃꯇꯝ ꯃꯥꯡꯍꯟꯗꯅ, ꯑꯗꯨ ꯑꯗꯨꯏꯗ ꯑꯁꯤꯗ ꯑꯗꯨ ꯏꯂꯦꯛꯁꯟꯒꯤ ꯑꯩꯈꯣꯏꯒꯤ ꯍꯦꯛꯇ ꯚꯣꯠ ꯈꯣꯝꯕꯒꯤ ꯋꯥ ꯉꯥꯡꯗꯅ, ꯂꯥꯏꯔꯦꯟ ꯃꯇꯨꯡ ꯉꯥꯏꯃꯗꯧꯅ, ꯑꯗꯒꯤ MLA ꯃꯌꯥꯝ ꯄꯨꯝꯅꯃꯛꯁꯨ ꯂꯣꯏꯅꯃꯛ ꯂꯥꯛꯇꯅ ꯈꯣꯠꯇꯅ ꯇꯧꯏ꯫ ꯄꯥꯝꯃꯨꯗ꯭ꯔꯣ MLA ꯃꯌꯥꯝ, ꯃꯟꯇ꯭ꯔꯤ ꯃꯌꯥꯝꯗꯨꯗꯤ? ꯑꯗꯨꯗꯤ ꯃꯥꯒꯤ ꯖꯍꯥꯖꯀꯤ, ꯌꯨꯠ ꯑꯦꯐꯤꯌꯥꯔ, ꯁ꯭ꯄꯣꯔꯠꯀꯤ ꯃꯤꯅꯤꯁꯇꯔ ꯌꯥꯎꯔꯣ, ꯃꯣꯏ ꯈꯔ ꯌꯥꯎꯔꯣ, ꯂꯥꯏꯒꯤ ꯁꯣꯏꯗꯅꯕ ꯑꯩꯈꯣꯏꯒꯤ ꯇꯧꯔꯒꯅ ꯑꯩꯈꯣꯏ ꯂꯣꯏꯔꯦꯕ ꯍꯥꯏꯁꯦ꯫ ꯑꯗꯨꯗ ꯑꯃꯨꯛ ꯃꯤꯌꯥꯝ ꯑꯃꯨꯛ ꯇꯤꯜꯍꯜꯂꯦ꯫ ꯑꯗꯨꯅ ꯈꯨꯕꯥꯛ ꯈꯨꯕ ꯃꯤꯒ ꯅꯤꯛꯄ꯭ꯔꯥ ꯈꯨꯕꯥꯛꯀ ꯈꯨꯗꯅ ꯇꯧꯗꯅ, ꯃꯈꯨꯠ ꯃꯁꯥ ꯊꯤꯟꯗꯅ ꯊꯤꯟꯗꯅ ꯇꯧꯗꯅ ꯇꯧꯔꯦꯕ꯫ ꯑꯗꯨ ꯑꯗꯨꯝꯕꯒꯤ ꯃꯌꯥꯝ ꯄꯨꯝꯅꯃꯛꯁꯦ ꯑꯩꯈꯣꯏ ꯑꯉꯥꯡꯁꯤꯡ ꯃꯌꯥꯝ ꯄꯨꯝꯅꯃꯛꯁꯤꯅ ꯇꯝꯅꯤꯡꯉꯥꯏ ꯑꯃ ꯑꯣꯏꯔꯦꯕ꯫ ꯑꯣ, ꯑꯩꯈꯣꯏ ꯂꯨꯆꯤꯡꯕꯁꯤ ꯁꯤ ꯑꯣꯏꯔꯦꯀꯣ꯫ ꯑꯩꯈꯣꯏ ꯂꯨꯆꯤꯡꯕꯅ ꯉꯁꯤ ꯉꯥꯡꯈꯤꯕ ꯍꯌꯦꯡ ꯍꯣꯡꯉꯤꯁꯤꯅ ꯀꯔꯤꯅꯣ? ꯁꯤ ꯀꯔꯤꯅꯣ ꯃꯣꯏꯗꯒꯤ ꯑꯩꯈꯣꯏ ꯇꯝꯅꯤꯡꯉꯥꯏ ꯑꯣꯏꯗꯣꯏꯁꯦ ꯍꯥꯏꯕꯁꯤ ꯌꯥꯝꯅ ꯃꯔꯩꯕꯥꯛ ꯅꯨꯡꯁꯤꯕ ꯑꯉꯥꯡꯁꯤꯡ ꯑꯗꯒꯤ ꯃꯍꯥꯁꯤꯡ ꯂꯩꯔꯤꯕꯗꯣ ꯃꯣꯏꯒꯤ ꯃꯇꯧ ꯎꯕꯗ ꯋꯥꯔꯦꯕ꯫ ꯑꯗꯨ ꯃꯇꯝ ꯃꯥꯡꯍꯟꯕꯤꯒꯅꯨ꯫ ꯑꯗꯨꯅ ꯏꯂꯦꯛꯁꯟꯒꯤ ꯄꯦꯀꯦꯖꯅꯤ, ꯑꯗꯨꯅꯤ, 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 ꯑꯗꯨꯅꯤ ꯑꯩꯈꯣꯏ ꯃꯦꯅꯤꯐꯦꯁꯇꯣꯗꯒꯤ ꯑꯗꯨꯒꯤ ꯁꯖꯦꯁꯟ ꯕꯣꯛꯁꯅꯤ ꯀꯥꯏꯅꯒ ꯊꯝꯕꯥꯜ ꯁꯪꯂꯦꯟꯗꯨꯗ ꯂꯣꯟꯆ ꯇꯧꯔꯛꯑꯦ, ꯈꯦꯡꯒꯠꯂꯛꯑꯦꯕ꯫ ꯁꯖꯦꯁꯟ ꯕꯣꯛꯁꯅꯤꯅꯦ꯫ ꯑꯗꯨ ꯅꯍꯥꯟꯅ ꯇꯧ ꯌꯥꯗꯕ꯭ꯔꯕ? ꯂꯥꯜ ꯑꯁꯤ ꯀꯃꯥꯏꯅ ꯂꯣꯏꯁꯤꯟꯒꯅꯤ? ꯁꯖꯦꯁꯟ ꯄꯤꯕꯤꯔꯛꯎ꯫ ꯍꯥ? ꯁꯖꯦꯁꯟ ꯕꯣꯛꯁ ꯊꯝꯕꯤꯔꯛꯎ꯫ ꯔꯥꯖꯅꯤꯇꯤ ꯋꯥꯂꯥ ꯑꯩꯈꯣꯏ ꯁꯣꯏꯕꯅ ꯀꯔꯤꯅꯣ ꯑꯗꯨ ꯍꯥꯏꯕꯤꯌꯨ꯫ ꯑꯗꯨ ꯍꯥꯟꯅ ꯊꯝꯐꯝ ꯊꯣꯛꯑꯦꯕ ꯍꯥꯟꯅ꯫ ꯑꯩꯈꯣꯏꯅ ꯇꯧꯖꯔꯤ ꯄꯦꯟꯗ ꯑꯗꯨ ꯍꯧꯖꯤꯛꯇꯤ ꯚꯣꯠ ꯃꯌꯥꯗꯗꯤ ꯁꯖꯦꯁꯟ ꯕꯣꯛꯁꯅꯤ, ꯃꯦꯅꯤꯐꯦꯁꯇꯣꯗ ꯍꯥꯞꯄ ꯁꯨꯃꯥꯏꯅ ꯇꯧꯈꯠꯂꯛꯑꯦꯕ ꯑꯩ ꯍꯥꯏꯁꯦ꯫ ꯁꯤ ꯂꯣꯏꯅꯃꯛꯀꯤꯁꯤ ꯂꯨꯈ꯭ꯔꯦꯕ꯫ ꯉꯁꯥꯏ ꯑꯩꯈꯣꯏ ꯂꯥꯟꯅ ꯄꯟꯕꯤꯈꯤꯗꯣ, ꯆꯍꯤ ꯑꯃꯒꯤ ꯅꯤꯉꯣꯜ ꯆꯥꯛꯀꯧꯕ, ꯅꯤꯉꯣꯜ ꯆꯥꯛꯀꯧꯕ ꯃꯌꯥꯝꯗ ꯐꯤꯃꯨ ꯁꯦꯠꯂꯒ ꯑꯩꯈꯣꯏꯒꯤ ꯅꯤꯉꯣꯜ ꯑꯣꯏꯕꯁꯤꯡꯗ ꯊꯣꯛꯂꯕꯅꯤꯅ, ꯃꯣꯏ ꯍꯤꯟꯗꯨꯒꯤ ꯅꯨꯡꯉꯥꯏꯔꯕ ꯑꯩꯈꯣꯏꯒꯤ ꯂꯛꯁꯃꯤ ꯄꯨꯖꯥ, ꯃꯩꯒꯤ ꯀꯨꯝꯍꯩꯗꯨꯗꯤ ꯃꯅꯤꯄꯨꯔꯗ ꯃꯩ ꯃꯝꯈ꯭ꯔꯦꯅꯦ꯫ ꯄꯟꯕꯤꯈꯤꯕꯗꯣ ꯑꯗꯨ ꯀꯅꯥꯒꯤ ꯃꯇꯝꯗꯅꯣ? ꯁꯤ ꯂꯩꯉꯥꯛꯁꯤ ꯃꯇꯝꯗꯅꯤ ꯍꯥꯏꯕꯁꯤꯗꯤ ꯑꯩꯈꯣꯏꯅ ꯍꯥꯏꯕꯗꯤ ꯑꯗꯨꯝ ꯇꯥꯛꯀꯗ꯭ꯔꯕꯗꯣ? ꯀꯔꯤꯒꯤꯗꯃꯛꯇ? ꯂꯩꯉꯥꯛ ꯁꯥꯁꯟ ꯍꯩꯇꯕꯒꯤꯗꯃꯛꯇ꯫ ꯂꯩꯉꯥꯛ ꯁꯥꯁꯟ ꯍꯩꯅꯕ BJPꯒꯤ ꯃꯅꯨꯡꯗ ꯂꯩꯔꯤꯕ MLA ꯃꯌꯥꯝ ꯄꯨꯝꯅꯃꯛꯁꯤꯗ ꯃꯣꯏ ꯇꯤꯟꯅꯕ ꯌꯥꯗꯕ ꯌꯥꯎꯔꯤ ꯍꯧꯖꯤꯛ꯫ ꯆꯪꯅꯗꯦ, ꯀꯧꯅꯗꯦ꯫ ꯑꯩꯈꯣꯏꯒꯤ ꯂꯩꯕꯥꯛꯁꯦ ꯃꯩ ꯍꯧꯔꯦ, ꯌꯦꯛꯅꯕꯅ ꯇꯧꯔꯦ, ꯑꯗꯩ ꯐꯣꯔꯦꯟ ꯑꯦꯒ꯭ꯔꯦꯁꯟꯒꯤ ꯃꯄꯥꯟꯒꯤ ꯈꯨꯠ ꯌꯥꯎꯔꯦ ꯈꯪꯉꯤ, ꯂꯣꯏ ꯍꯥꯏꯅꯩ꯫ RSSꯀꯤ ꯆꯤꯐꯅ ꯍꯥꯏꯅꯩ, ꯃꯅꯤꯄꯨꯔ ꯒꯣꯚꯔꯅꯔꯅ ꯍꯥꯏꯅꯩ, ꯑꯣꯅꯔꯦꯕꯜ ꯑꯩꯈꯣꯏꯒꯤ ꯍꯣꯝ ꯃꯤꯅꯤꯁꯇꯔꯅ ꯍꯥꯏꯅꯩ, ꯃꯄꯥꯟꯒꯤ ꯈꯨꯠ ꯌꯥꯎꯔꯦ ꯈꯣꯠꯂꯦ ꯍꯥꯏꯔꯒꯗꯤ, ꯃꯄꯥꯟꯒꯤ ꯈꯨꯠ ꯌꯥꯎꯔꯦ ꯍꯥꯏꯔꯒꯗꯤ ꯌꯥꯎꯐꯝ ꯊꯣꯛꯄꯗꯨꯒꯤ ꯊꯕꯛ ꯇꯧꯔꯣꯗꯅ, ꯃꯆꯤꯟꯗ ꯍꯥꯏ ꯊꯕꯛ ꯇꯧꯗꯦꯕ꯫ ꯑꯗꯨꯅꯅꯤ, ꯑꯗꯨꯅ ꯍꯧꯖꯤꯛꯀꯤ ꯑꯩꯅ ꯍꯥꯏꯖꯕꯗꯤ, ꯃꯩ ꯆꯥꯛꯄ ꯃꯐꯝ ꯑꯃꯗꯕꯨ ꯄꯥꯝꯕꯤ ꯊꯥꯕ ꯌꯥꯕ꯭ꯔꯅꯦ? ꯇꯨꯝꯕ ꯌꯥꯕ꯭ꯔꯅꯦ? ꯆꯠꯄ ꯌꯥꯕ꯭ꯔꯅꯦ? ꯅꯨꯡꯉꯥꯏꯅ ꯏꯁꯩ ꯁꯛꯑꯒ ꯆꯣꯡꯗ꯭ꯔꯥ? ꯅꯨꯡꯉꯥꯏꯅ ꯏꯁꯩ ꯁꯛꯑꯒ ꯆꯣꯡꯗ꯭ꯔꯥ? ꯑꯗꯨꯗ ꯖꯒꯣꯏ ꯁꯥ ꯂꯩ ꯌꯥꯕ꯭ꯔꯕ? ꯃꯩ ꯆꯥꯛꯄ ꯃꯐꯝ ꯑꯃꯗꯕꯨ꯫ ꯃꯅꯤꯄꯨꯔ ꯃꯩꯁꯦ ꯑꯩ ꯂꯥꯟ ꯅꯪꯉꯤꯕ꯫ ꯂꯥꯟ ꯅꯪꯉꯤꯕꯁꯤꯅ ꯃꯤ ꯗꯦꯃꯣꯀ꯭ꯔꯦꯁꯤꯒꯤ ꯐꯖꯈ꯭ꯔꯕ ꯃꯤꯒꯤ ꯑꯗꯣ ꯆꯍꯤ 5 5 ꯄꯥꯡꯊꯣꯛꯄꯒꯤ ꯑꯗꯨꯒꯤ ꯄꯤꯄꯜ ꯃꯦꯟꯗꯦꯠ ꯂꯧꯔꯦ, ꯑꯗꯨ ꯏꯂꯦꯛꯁꯟ ꯇꯧꯒꯅꯤ ꯍꯥꯏꯒꯠꯂꯛꯑꯦꯕ꯫ ꯀꯃꯥꯏꯅ ꯇꯧꯗꯣꯏꯅꯣꯕ ꯑꯗꯨꯗꯤ? ꯁꯤꯕꯨ ꯍꯥꯏꯐꯝ ꯊꯣꯛꯄ, ꯁꯤꯕꯨ ꯍꯥꯏꯐꯝ ꯊꯣꯛꯄ꯭ꯔꯕ? ꯑꯗꯣ ꯃꯅꯤꯄꯨꯔ ꯂꯩꯉꯥꯛꯅ ꯍꯥꯏꯕꯗꯤ ꯑꯩꯈꯣꯏꯅ ꯋꯥꯔꯦꯞ ꯑꯃ, ꯀꯦꯕꯤꯅꯦꯠ ꯋꯥꯔꯦꯞ ꯂꯣꯏ ꯂꯧꯔ ꯑꯩꯈꯣꯏꯗꯤ ꯆꯍꯤ 5 5ꯒꯤ ꯄꯥꯡꯊꯣꯛꯐꯝ ꯊꯣꯛꯄ ꯊꯣꯛꯄꯗ ꯑꯩꯈꯣꯏ welcome ꯇꯧꯏ꯫ ꯑꯗꯨ ꯑꯩ ꯂꯩꯕꯥꯛꯁꯤꯗ ꯂꯣꯏ ꯃꯃꯥ ꯃꯄꯥ ꯀꯥꯏ ꯃꯄꯤ ꯀꯥꯏꯅꯗꯅ ꯂꯣꯏ ꯂꯩꯕ ꯃꯇꯝꯗꯗꯤ ꯂꯥꯟ ꯇꯧꯔꯨꯕ ꯑꯃꯅꯤꯅ ꯑꯩꯈꯣꯏꯗꯤ ꯏꯂꯦꯛꯁꯟꯁꯦ ꯑꯩꯈꯣꯏ ꯇꯧꯕ ꯉꯝꯈꯤꯔꯣꯏ꯫ ꯊꯥ 6 ꯅꯠꯇ꯭ꯔꯒ ꯏꯊꯣꯛꯅꯤꯗꯅ ꯑꯗꯨ ꯁꯤ ꯄꯣꯁꯄꯣꯟ ꯇꯧꯕꯤꯌꯨ꯫ ꯑꯗꯨꯒ ꯁꯤꯒꯤ ꯃꯅꯨꯡꯁꯤꯗꯅꯦ ꯑꯩꯈꯣꯏꯒꯤ ꯚꯥꯔꯠ ꯂꯩꯉꯥꯛ ꯑꯃꯁꯨꯡ ꯑꯩꯈꯣꯏ ꯂꯩꯉꯥꯛ ꯄꯨꯝꯅꯃꯛꯅ ꯑꯩꯈꯣꯏ ꯄꯨꯝꯅꯃꯛꯁꯦ ꯄꯣꯂꯤꯇꯤꯀꯦꯜ ꯁꯣꯂꯨꯁꯟꯗ ꯑꯣꯏꯔꯒꯀꯣ ꯄꯨꯝꯅꯃꯛꯁꯤ ꯂꯣꯏꯁꯤꯟꯅꯕ ꯍꯣꯠꯅꯕꯗꯣ ꯚꯥꯔꯠ ꯂꯩꯉꯥꯛ ꯂꯧꯕꯤꯌꯣꯕ꯫ ꯀꯔꯤꯒꯤꯗꯃꯛꯇꯅꯣ ꯃꯥꯅ ꯆꯍꯤ ꯑꯩꯈꯣꯏ ꯊꯥ 11 ꯁꯨꯔ ꯐꯥꯎꯗ ꯅꯔꯦꯟꯗ꯭ꯔ ꯃꯣꯗꯤꯗ ꯑꯩꯈꯣꯏ ꯄ꯭ꯔꯥꯏꯝ ꯃꯤꯅꯤꯁꯇꯔ ꯋꯥ ꯍꯥꯏꯒꯝꯗꯣ ꯀꯔꯤꯒꯤꯅꯣ? ꯃꯥ ꯆꯠꯀꯗꯕꯅꯤ, ꯃꯥ ꯍꯥꯏꯒꯗꯕꯅꯤ, ꯂꯣꯏ ꯇꯧꯒꯗꯕꯅꯤ꯫ ꯑꯣꯄꯣꯖꯤꯁꯟ ꯔꯨꯂꯤꯡ ꯍꯥꯏꯕ ꯈꯥꯏꯗꯅ ꯄꯨꯟꯅ ꯈꯣꯝꯖꯤꯟꯒꯗꯕꯅꯤ ꯃꯔꯩꯕꯥꯛꯀꯤꯗꯃꯛꯇꯅꯤ꯫ ꯑꯗꯨꯕꯨ ꯉꯝꯗꯅ ꯀꯋꯥꯠ ꯑꯣꯏꯔꯒ ꯃꯤ ꯄꯥꯡꯗꯕ ꯑꯣꯏꯔꯒ ꯉꯁꯤꯐꯥꯎ ꯂꯩꯕꯁꯤ ꯀꯔꯤꯒꯤꯅꯣꯕ? ꯑꯗꯨꯒꯗꯣ ꯃꯥꯗꯤ ꯑꯃꯗ ꯂꯥꯛꯑꯒ ꯀꯧꯕꯤꯗ꯭ꯔꯦ, ꯀꯩꯗꯧꯔꯤ ꯍꯪꯕꯤꯗ꯭ꯔꯦ꯫ ꯑꯗꯨꯒꯗꯤ ꯑꯁ ꯅꯔꯦꯟꯗ꯭ꯔ ꯃꯣꯗꯤ ꯅꯨꯡꯁꯤꯗ꯭ꯔꯥ, ꯃꯦꯔꯥ ꯕꯥꯞ ꯃꯦꯔꯥ ꯃꯥ, ꯃꯥꯒꯤ ꯂꯃꯟ ꯑꯩꯈꯣꯏꯅ ꯀꯃꯥꯏꯅ ꯁꯤꯡꯗꯣꯏꯅꯣ? ꯑꯩꯈꯣꯏ ꯃꯌꯥꯝ ꯄꯨꯟꯅ ꯁꯤꯡꯃꯤꯟꯅꯁꯤ ꯍꯥꯏꯌꯦ꯫ ꯀꯔꯤꯅꯣ ꯑꯩꯈꯣꯏ ꯃꯅꯤꯄꯨꯔ ꯃꯌꯥꯝꯁꯤꯕꯨ, ꯃꯅꯤꯄꯨꯔ ꯃꯌꯥꯝꯁꯤꯕꯨ ꯑꯩꯈꯣꯏ ꯗꯁꯕꯤꯟ ꯂꯥꯕ ꯑꯩꯗꯤ? ꯑꯃꯣꯠ ꯑꯀꯥꯏ ꯍꯨꯟꯊꯕꯒꯤ ꯗꯁꯕꯤꯟ ꯑꯗꯨꯝꯕꯔꯕ? ꯇꯤꯟ ꯁꯤꯠꯁꯦ ꯑꯩꯈꯣꯏ ꯃꯅꯤꯄꯨꯔꯒꯤ ꯃꯌꯥꯝꯁꯤ ꯑꯣꯏꯗ ꯋꯥ ꯄꯉꯥꯡꯅ ꯉꯥꯡꯕ, ꯄꯉꯥꯡꯅ ꯉꯥꯡꯁꯤꯟꯕ ꯌꯥꯕ ꯑꯗꯨꯒꯤ ꯋꯥꯔꯕ ꯑꯩꯁꯦ꯫ ꯑꯩꯈꯣꯏꯁꯨ ꯇꯥꯕ ꯍꯩꯌꯦ, ꯑꯆꯨꯝꯕꯅꯦ ꯍꯥꯏꯕ ꯈꯪꯉꯤ, ꯆꯨꯝꯗꯕꯅꯦ ꯍꯥꯏꯕ ꯃꯌꯥꯝꯁꯨ ꯈꯪꯉꯦꯕ꯫ ꯍꯪꯕ ꯇꯨ ꯃꯆ꯫ ꯑꯗꯨꯅ ꯑꯩꯈꯣꯏꯒꯤ ꯃꯅꯤꯄꯨꯔꯒꯤ ꯂꯥꯟ ꯑꯁꯤ ꯍꯥꯟꯅ ꯂꯣꯏꯁꯤꯟꯅꯕ ꯈꯥꯝꯕ ꯆꯤꯡꯃꯤ ꯇꯝꯃꯤ ꯑꯃꯠꯇꯅꯤ꯫ ꯑꯣꯅꯔꯦꯕꯜ ꯆꯤꯐ ꯃꯤꯅꯤꯁꯇꯔꯅ ꯑꯩꯈꯣꯏ ꯍꯥꯏꯈꯤꯕꯗꯣ ꯍꯟꯗꯛ ꯑꯦꯁꯦꯝꯕ꯭ꯂꯤꯒꯤ ꯃꯤꯐꯝꯗ, ꯅꯥꯒꯥꯒꯤ MLA ꯍꯥꯏꯕꯤꯒꯅꯨ, ꯀꯨꯀꯤꯒꯤ MLA ꯍꯥꯏꯕꯤꯒꯅꯨ, ꯃꯩꯇꯩꯒꯤ MLA ꯍꯥꯏꯕꯤꯒꯅꯨ, ꯑꯗꯨꯃꯥꯏꯅ ꯑꯩꯈꯣꯏ ꯁꯦꯛꯇꯔ ꯑꯩꯈꯣꯏ ꯈꯥꯏꯕ ꯌꯥꯔꯣꯏꯒꯦ ꯍꯥꯏꯔꯤꯅ꯫ ꯑꯄꯨꯟꯕꯗꯨ ꯃꯥꯅ ꯄꯥꯝꯃꯦꯕ꯫ ꯑꯄꯨꯟꯕ ꯑꯣꯏꯅ ꯄꯥꯝꯕ ꯇꯥꯔꯒꯗꯤ ꯄꯨꯝꯅꯃꯛ ꯑꯁꯤ ꯄꯨꯟꯁꯤꯜꯂꯣ꯫ ꯑꯗꯨ ꯁꯤꯃꯛꯁꯤꯗ ꯏꯆꯥ ꯏꯕꯦꯝꯃ ꯀꯌꯥꯝ ꯐꯠꯇꯦ ꯃꯣꯏꯅ ꯐꯠꯇꯕꯗꯤ꯫ ꯃꯅꯤꯄꯨꯔ ꯊꯨꯒꯥꯏꯅꯕ, ꯏꯟꯗꯤꯌꯥ ꯊꯨꯒꯥꯏꯅꯕ ꯆꯦꯜꯂꯤꯕ ꯀꯨꯀꯤ ꯖꯣ MLA 10ꯗꯣ ꯑꯥꯏꯟꯒꯤ ꯆꯠꯄ ꯂꯩꯕꯥꯛ, ꯗꯦꯃꯣꯒꯤ ꯆꯠꯄ ꯄ꯭ꯔꯤꯊꯤꯕꯤꯗ ꯐꯥꯎꯔꯤꯕ ꯂꯝꯁꯤꯗ ꯃꯣꯏꯕ ꯄꯤꯕ ꯉꯝꯕ꯭ꯔꯕ? ꯁꯤ ꯌꯦꯡꯉꯣꯕ꯫ ꯅꯣ ꯋꯥꯛ ꯅꯣ ꯄꯦꯅ ꯂꯥꯎꯊꯣꯛꯏ ꯃꯅꯤꯄꯨꯔꯒꯤ ꯂꯩꯉꯥꯛꯀꯤ ꯃꯔꯤ ꯂꯩꯅꯕꯁꯤꯡꯅꯀꯣ꯫ ꯁꯤ ꯊꯕꯛ ꯀꯩꯅꯣ ꯑꯣꯐꯤꯁ ꯐꯖꯅ ꯀꯥꯗꯕ, ꯑꯗꯨ ꯇꯧꯕꯗꯤ ꯑꯗꯨꯒꯤ ꯄꯤꯔꯣꯏ ꯍꯥꯏꯔꯤꯕ꯫ ꯑꯗꯨ ꯀꯔꯤꯒꯤꯗꯃꯛꯇꯅꯣ ꯀꯨꯀꯤꯒꯤ ꯖꯣ MLAꯁꯤꯅ ꯍꯦꯛ ꯍꯧꯕꯗꯒꯤꯅ ꯃꯦ, ꯑꯩꯈꯣꯏ ꯃꯃꯥꯡ ꯆꯍꯤꯒꯤ ꯃꯦꯒꯤ 3ꯗꯒꯤꯅ ꯉꯁꯤ ꯐꯥꯎꯒꯤꯗ ꯃꯣꯏ ꯑꯦꯁꯦꯝꯕ꯭ꯂꯤ ꯑꯅꯤꯔꯛ ꯐꯝꯈ꯭ꯔꯦ꯫ ꯑꯦꯁꯦꯝꯕ꯭ꯂꯤꯁꯤ ꯃꯣꯏ ꯃꯊꯧ ꯅꯠꯇ꯭ꯔꯣ? ꯃꯥꯒꯤ ꯀꯦꯟꯗ꯭ꯔꯒꯤ ꯃꯍꯨꯠ ꯁꯤꯜꯂꯒ ꯃꯣꯏꯅ ꯇꯧꯕ ꯃꯥꯒꯤꯁꯨ ꯌꯥꯎꯗ꯭ꯔꯦ꯫ ꯀꯩꯗꯧꯔꯦ ꯍꯥꯏꯕꯒꯤꯗꯤ ꯁꯦꯄꯔꯦꯠ ꯑꯦꯗꯃꯤꯅꯤꯁꯇ꯭ꯔꯦꯁꯟ ꯄꯤꯒꯗꯕꯅꯤ ꯍꯥꯏꯔꯒꯅ ꯀꯣꯏꯆꯦꯟ ꯆꯦꯟꯗꯅ ꯇꯣꯉꯥꯟꯕ DGP ꯊꯝꯕꯤꯌꯨ, ꯇꯣꯉꯥꯟꯕ CS ꯊꯝꯕꯤꯌꯨ, ꯀꯣꯏꯆꯦꯟ ꯆꯦꯟꯗꯅ ꯃꯤꯖꯣꯔꯥꯝꯗ ꯆꯠꯀꯅꯤ, ꯅꯥꯒꯥꯂꯦꯟꯗ ꯆꯠꯀꯅꯤ, ꯑꯃ ꯆꯠꯀꯅꯤ ꯂꯩꯔꯒ ꯂꯩꯔꯦꯕ꯫ ꯑꯗꯨ ꯁꯤꯗ ꯑꯁꯤꯗ ꯀꯃꯥꯏꯅ ꯑꯩꯈꯣꯏꯒꯤ ꯚꯥꯔꯠꯀꯤ ꯂꯩꯉꯥꯛꯅ, ꯃꯅꯤꯄꯨꯔꯒꯤ ꯂꯩꯉꯥꯛꯅ ꯃꯣꯏꯕꯨ ꯃꯅꯤꯄꯨꯔ ꯊꯨꯒꯥꯏꯕ ꯍꯥꯏꯁꯦ ꯚꯥꯔꯠ ꯊꯨꯒꯥꯏꯕꯅꯤꯗꯅ꯫ ꯃꯅꯤꯄꯨꯔꯁꯦ ꯑꯩꯈꯣꯏ ꯄꯥꯔꯠ ꯑꯣꯐ ꯑꯩꯈꯣꯏ ꯏꯟꯗꯤꯌꯥꯒꯤꯅꯦꯕ꯫ ꯏꯟꯗꯤꯌꯥꯒꯤ ꯑꯥꯏꯟ ꯆꯠꯅꯔꯤꯕꯅꯤ, ꯀꯔꯦꯟꯁꯤ ꯆꯠꯅꯔꯤ, ꯂꯣꯏ ꯆꯠꯅꯔꯤꯕꯅꯦꯕ ꯁꯦ꯫ ꯑꯗꯨꯕꯨ ꯃꯅꯤꯄꯨꯔ ꯊꯨꯒꯥꯏꯅ ꯀꯣꯏꯆꯦꯟ ꯆꯦꯟꯗ ꯂꯩꯔꯕ ꯀꯨꯀꯤ-ꯖꯣ MLA 10ꯗꯨꯕꯨ ꯀꯔꯤꯝꯇ ꯑꯥꯏꯟꯅ ꯊꯕꯛ ꯇꯧꯕ ꯉꯝꯗꯦꯕ꯫ ꯑꯗꯨꯕꯨꯗꯤ ꯑꯆꯨꯝꯕ ꯇꯧꯕ ꯄ꯭ꯔꯥꯏꯝ ꯃꯤꯅꯤꯁꯇꯔꯔꯥ? ꯑꯆꯨꯝꯕ ꯇꯧꯕ ꯆꯤꯐ ꯃꯤꯅꯤꯁꯇꯔꯔꯥ? ꯑꯆꯨꯝꯕ ꯇꯧꯕ BJP ꯂꯩꯉꯥꯛꯂꯥ? ꯀꯔꯤꯒꯤ ꯗꯕꯜ ꯏꯟꯖꯤꯟ? ꯑꯗꯒꯤ ꯌꯦꯡꯉꯨ, ꯍꯧꯖꯤꯛ ꯅꯣ ꯋꯥꯛ ꯅꯣ ꯄꯦ ꯍꯥꯏꯔꯒꯅ ꯃꯣꯏꯅ ꯍꯧꯖꯤꯛ ꯌꯦꯡꯉꯨ, ꯑꯦꯁꯦꯝꯕ꯭ꯂꯤꯗꯒꯤ ꯃꯣꯏ ꯂꯧꯐꯝ, ꯃꯅꯤꯄꯨꯔ ꯁ꯭ꯇꯦꯠ ꯑꯦꯁꯦꯝꯕ꯭ꯂꯤꯗꯤ ꯂꯧꯐꯝ ꯊꯣꯛꯄ ꯃꯣꯏꯒꯤ ꯇꯣꯂꯣꯞ ꯂꯧꯔꯤ, ꯂꯣꯀꯦꯜ ꯑꯦꯔꯤꯌꯥ ꯗꯤꯕꯂꯞꯃꯦꯟ ꯐꯟ ꯂꯧꯔꯤ, ꯑꯗꯒꯤ MLA ꯑꯃ ꯐꯪꯐꯝ ꯊꯣꯛꯄ ꯃꯣꯏꯒꯤ ꯂꯣꯏ ꯐꯪ ꯂꯩꯔꯦꯕ꯫ ꯑꯗꯨꯅ ꯃꯣꯏꯗꯤ ꯅꯣ ꯋꯥꯛ ꯅꯣ ꯄꯦꯗꯨꯗꯤ, ꯀꯩꯅꯣꯗꯗꯤ ꯃꯣꯏꯗꯗꯤ ꯆꯠꯅꯔꯣꯏꯗ꯭ꯔꯕ? ꯑꯁꯦꯡꯕ ꯑꯆꯨꯝꯕ ꯍꯥꯏꯕꯗꯤ ꯃꯀꯣꯛꯇꯒꯤ ꯍꯧꯒꯗꯕꯅꯤ꯫ ꯆꯤꯡꯗꯒꯤ ꯏꯁꯤꯡ ꯆꯦꯟꯊꯔꯛꯀꯅꯤ꯫ ꯆꯤꯡꯒꯤ ꯆꯤꯡꯈꯣꯡ ꯂꯩꯔꯗꯤ ꯆꯤꯡꯗꯣꯜ ꯂꯩꯒꯅꯤ꯫ ꯁꯤ ꯇꯝꯃꯣꯕ ꯍꯦꯛꯁꯦ꯫ ꯁꯤ ꯑꯁꯨꯃꯥꯏꯅ ꯇꯧꯕꯁꯦ ꯍꯥꯟꯅ ꯌꯥꯝ ꯁꯦꯝꯗꯣꯛꯇꯧꯕ, ꯆꯨꯝꯊꯣꯛꯇꯧꯕ, ꯇꯨꯡꯒꯤ ꯃꯤꯔꯣꯟꯗ ꯔꯥꯖ꯭ꯌ ꯇꯧꯒꯦ ꯈꯟꯕ ꯃꯇꯝꯁꯤꯗꯅꯦ, ꯌꯥꯝꯅ ꯑꯩꯈꯣꯏꯒꯤ ꯅꯨꯡꯉꯥꯏꯇꯕ ꯃꯌꯥꯝ ꯑꯃ ꯂꯩꯔꯛꯀꯅꯦꯕ꯫ ꯑꯗꯣ ꯍꯧꯖꯤꯛꯇꯤ ꯑꯩꯈꯣꯏ ꯁꯛꯇꯤ ꯂꯩꯔꯦ, ꯑꯩꯈꯣꯏꯗ ꯂꯣꯏ ꯑꯩꯈꯣꯏꯗ ꯂꯩꯔꯦ꯫ ꯑꯗ ꯑꯩꯈꯣꯏ ꯇꯧꯅꯤꯡꯕ ꯇꯧꯅꯤ ꯍꯥꯏꯕ ꯑꯣꯏꯔꯒ ꯑꯩꯈꯣꯏꯒꯤ ꯃꯤꯈꯜ ꯄꯥꯡꯊꯣꯛꯀꯅꯤ꯫ ꯃꯤꯈꯜꯗꯤ ꯑꯩꯈꯣꯏ ꯄꯥꯝꯖꯩꯌꯦꯕ꯫ ꯑꯐꯕ ꯑꯩꯈꯣꯏ MPꯒꯁꯨ ꯈꯟꯅꯤꯡꯉꯤ, ꯕꯦꯛ ꯕꯦꯟꯆꯔ ꯑꯣꯏꯗꯕ, ꯄꯔꯥ ꯐꯥꯒꯟꯗꯕ, ꯃꯅꯤꯡ ꯄꯥꯅ ꯐꯝꯕ ꯁꯥꯇ꯭ꯔ ꯑꯣꯏꯗꯕ, ꯍꯦꯛ ꯃꯃꯥꯡ ꯄꯥꯅ ꯐꯝꯃꯒ ꯑꯣꯖꯥꯒ ꯇꯧꯔꯒ ꯐꯖꯅ ꯇꯥꯛꯄ ꯍꯥꯏꯗꯤ ꯄꯥꯔꯂꯥꯃꯦꯟ ꯃꯤꯐꯝ ꯇꯧꯕ ꯃꯇꯝꯗ ꯃꯅꯤꯄꯨꯔ ꯏꯁꯨ ꯔꯦꯖ ꯇꯧꯗꯅ ꯍꯥꯏꯕ ꯉꯝꯕ, ꯄꯨꯊꯣꯛꯄ ꯉꯝꯕ ꯑꯗꯨꯒꯨꯝꯕ MPꯁꯤꯡꯁꯦ ꯑꯩꯈꯣꯏ ꯂꯣꯏ ꯄꯥꯝꯃꯛꯑꯦꯕ꯫ ꯍꯧꯖꯤꯛ ꯃꯅꯤꯄꯨꯔꯗ ꯆꯠꯈꯤꯕ MPꯁꯤꯡꯁꯦ ꯀꯩꯗꯧꯔꯦ? ꯋꯥ ꯉꯥꯡꯕ ꯃꯇꯝ ꯄꯤꯗꯦ, ꯉꯥꯡꯗꯕꯅꯤ ꯍꯥꯏꯅꯦ꯫ ꯍꯣꯏ, ꯀꯔꯤꯒꯤ ꯑꯩ ꯋꯥ ꯉꯥꯡꯕ ꯃꯇꯝ ꯄꯤꯗꯕꯅ ꯀꯔꯤꯒꯤꯅꯣ ꯍꯥꯏꯗꯤ ꯑꯗꯨꯗꯤ ꯑꯩ ꯇꯣꯛꯑꯦ ꯍꯥꯏꯕ ꯐꯥꯎ ꯉꯝꯗꯦꯕ꯫ ꯁꯨꯃꯥꯏꯅ ꯁꯨꯝ ꯑꯩꯈꯣꯏ ꯁꯨꯝ ꯇꯧꯕ, ꯑꯩꯈꯣꯏ ꯀꯃꯥꯏꯅ ꯇꯧꯗꯣꯏꯅꯣꯕ ꯑꯩꯈꯣꯏꯁꯦ? ꯑꯗꯨꯅ ꯃꯁꯤ ꯃꯅꯤꯄꯨꯔꯗꯤ ꯃꯅꯤꯄꯨꯔ ꯑꯣꯏꯗꯧꯕ ꯃꯥꯟꯗ꯭ꯔꯦ꯫ ꯑꯗꯨꯅ ꯑꯩꯈꯣꯏꯁꯤ ꯆꯍꯤ 5 5ꯒꯤꯗꯃꯛꯇ ꯁ꯭ꯇꯦꯠ ꯑꯦꯁꯦꯝꯕ꯭ꯂꯤ ꯏꯂꯦꯛꯁꯟ ꯄꯥꯡꯊꯣꯛꯑꯒ ꯃꯤꯌꯥꯝꯒꯤ ꯃꯤꯍꯨꯠ ꯈꯜꯂꯒ ꯂꯩꯉꯥꯛ ꯁꯦꯝꯃꯤꯅꯤ, ꯄꯥꯔꯂꯥꯃꯦꯟꯒꯤꯁꯨ ꯇꯧꯔꯤꯅꯤꯀꯣ, ꯁꯤ ꯇꯧꯔꯤꯅꯦꯕꯀꯣ꯫ ꯑꯗꯣ ꯁꯤ ꯃꯇꯝꯁꯤꯗ ꯑꯩꯈꯣꯏ ꯃꯅꯤꯄꯨꯔꯒꯤ ꯑꯉꯥꯡ ꯂꯥꯟꯅ ꯍꯥꯏꯕꯤꯒꯤꯗꯣ, ꯃꯅꯤꯄꯨꯔꯒꯤ MP outer ꯑꯃꯁꯨꯡ ꯏꯟꯅꯔꯒꯤ ꯑꯅꯤꯁꯦ ꯌꯥꯝ ꯃꯒꯨꯟ ꯌꯥꯝꯃꯦ, ꯗꯥꯏꯃꯟ ꯍꯤꯔꯥ ꯑꯃꯅꯤꯃꯛꯇ ꯍꯤꯔꯦꯕ ꯃꯣꯏ ꯇꯧꯔꯤꯕ꯫ ꯃꯥꯏꯍꯨꯛ ꯄꯥꯏꯀꯣꯛ ꯍꯦꯛ ꯇꯧꯅꯤ꯫ ꯌꯥꯝ ꯐꯖꯅ ꯍꯦꯛ ꯇꯥꯛꯄꯤꯔꯤꯗꯣ꯫ ꯆꯤꯡꯗꯨꯕꯨ ꯀꯃꯥꯏꯅ ꯇꯧꯅ, ꯆꯤꯡꯁꯤꯗ ꯆꯪꯕ ꯉꯝꯗꯦ, ꯆꯤꯡꯗꯤ ꯅꯣꯡꯃꯩ ꯄꯥꯏꯕꯅ ꯇꯧꯗꯣꯏꯅꯣ, ꯀꯃꯥꯏꯅ ꯇꯧꯗꯅ ꯑꯗꯨꯗ ꯏꯂꯦꯛꯁꯟ ꯇꯧꯗꯣꯏꯅꯣꯕ? ꯑꯗꯩ ꯏꯂꯦꯛꯁꯟ ꯃꯇꯝꯗꯗꯤ ꯃꯣꯏꯅ ꯀꯩꯅꯣꯒꯤ ꯁꯦꯟꯇꯔ ꯐꯣꯔꯁ ꯃꯌꯥꯝ ꯊꯝꯖꯤꯜꯂꯒ ꯇꯧꯅꯤ ꯍꯥꯏꯔꯤꯕ꯭ꯔꯕ? ꯂꯥꯟ ꯐꯥꯎꯗ ꯃꯣꯏꯅ ꯉꯥꯛꯄꯤ ꯁꯦꯟꯕꯤ ꯉꯝꯗ꯭ꯔꯀꯥꯟꯗ꯫ ꯑꯗꯨꯅ ꯃꯁꯤꯗꯤ ꯑꯩꯈꯣꯏꯅ ꯅꯩꯅꯖꯔꯤꯕꯁꯤ ꯀꯩꯅꯣꯅꯤꯀꯣ, ꯍꯧꯖꯤꯛ ꯑꯣꯏꯔꯤꯕ ꯄ꯭ꯔꯖꯦꯟ ꯁꯤꯆꯨꯋꯦꯁꯟ, ꯑꯗꯒꯤ ꯍꯧꯖꯤꯛ ꯑꯣꯏꯔꯤꯕ ꯄꯣꯂꯤꯇꯤꯀꯦꯜ ꯁꯤꯆꯨꯋꯦꯁꯟ, ꯇꯔꯃꯣꯏꯜ ꯑꯣꯏꯔꯤꯕꯁꯤꯒꯤ ꯅꯩꯅꯖꯕꯅꯤꯀꯣ꯫ ꯉꯥꯡꯅꯤꯡꯉꯤ ꯁꯛꯅꯤꯡꯉꯤꯅ ꯑꯩꯈꯣꯏ ꯄꯥꯡ ꯉꯥꯡꯕ ꯅꯠꯇꯦ꯫ ꯑꯩꯈꯣꯏꯁꯨ ꯁꯤꯇꯤꯖꯦꯟ ꯑꯃꯅꯤ, ꯏꯁꯥꯃꯛ ꯑꯩꯈꯣꯏꯒꯤ ꯖꯔꯅꯦꯂꯤꯁ ꯑꯃꯅꯤ, ꯈꯪꯉꯤꯕꯅꯤ ꯑꯩꯈꯣꯏ ꯍꯥꯏꯕꯁꯦ꯫ ꯖꯔꯅꯦꯂꯤꯁꯀꯤ ꯁꯤꯟꯐꯝꯗ ꯅꯣ ꯑꯦꯅꯤꯃꯤ ꯅꯣ ꯐ꯭ꯔꯦꯟ ꯍꯥꯏ꯫ ꯌꯦꯛꯅꯕ ꯑꯃꯁꯨꯡ ꯃꯔꯨꯞ ꯂꯩꯇꯦ꯫ ꯗꯦꯃꯣꯀ꯭ꯔꯦꯁꯤꯗ ꯑꯩꯈꯣꯏꯒꯤ ꯄꯤꯔꯤꯕ ꯔꯥꯏꯠꯇꯨ ꯀꯣ, ꯁꯤ ꯂꯩꯔꯤꯕꯀꯣ꯫ ꯑꯗꯨ ꯑꯣꯏꯔꯒꯗꯤ ꯑꯩꯈꯣꯏꯁꯨ ꯈꯔ ꯈꯪꯕꯤꯌꯨ ꯍꯥꯏꯕ, ꯑꯩꯈꯣꯏ ꯃꯌꯥꯝ ꯄꯨꯝꯅꯃꯛ ꯈꯪꯕꯤꯌꯨꯕ, ꯂꯩꯕꯥꯛꯇ ꯈꯪꯕꯤꯌꯨꯕ꯫ ꯑꯗꯨ ꯅꯠꯇꯅ ꯍꯦꯛꯇ ꯍꯧꯖꯤꯛꯁꯤꯗ ꯉꯁꯤꯁꯨ ꯑꯃ ꯁꯪꯒꯥꯅꯤ, ꯍꯌꯦꯡꯁꯨ ꯑꯃ ꯂꯣꯟꯆ ꯇꯧꯅꯤ꯫ ꯉꯍꯥꯟꯈꯣꯏ ꯀꯩꯗꯧꯒꯦꯕ ꯍꯥꯏꯗꯤ? ꯍꯤꯟꯗꯤ ꯐꯤꯂꯝꯒꯤ ꯑꯩꯈꯣꯏ ꯁꯤꯅꯦꯃꯥ ꯂꯣꯏꯔꯝꯗꯥꯏꯗ ꯀꯤꯟꯒ ꯊꯤꯟꯗꯅ ꯑꯩꯈꯣꯏꯒꯤ ꯒꯥꯔꯤꯒ ꯊꯧꯔꯒ ꯃꯥ ꯍꯦꯛꯇ ꯐꯨꯅꯕꯤ ꯇꯧꯕꯤꯗꯣ, ꯑꯗꯨ ꯐꯤꯕꯝ ꯂꯥꯛꯑꯦꯕ ꯑꯩꯗꯤ꯫ ꯚꯣꯠ ꯃꯌꯥꯁꯤꯗ ꯀꯔꯤ, ꯑꯁ, ꯑꯗꯨ ꯇꯧꯅꯨ, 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 ꯇꯧꯅꯨ ꯀꯥꯏꯅ꯫ ꯉꯍꯥꯟꯈꯣꯏꯗꯤ ꯀꯩꯗꯧ ꯂꯩꯒꯦꯕ? ꯚꯣꯠ ꯃꯌꯥꯒꯤ ꯉꯥꯏꯔꯤ ꯖꯥꯠꯂꯕ ꯑꯩ ꯍꯥꯏꯗꯤ꯫ ꯇꯜꯂꯦꯗ, ꯑꯉꯥꯡꯗꯒ ꯁꯨꯝ ꯀꯕꯣꯛ ꯄꯤꯕꯤꯔꯒ ꯁꯦ, ꯍꯌꯦꯡꯗꯤ ꯁꯥꯃꯨꯁꯨ ꯂꯩꯔꯛꯇꯣꯏꯅꯤ ꯀꯥꯏ ꯑꯉꯥꯡ ꯊꯦꯝꯕꯒꯤ ꯐꯤꯕꯝꯗꯣ꯫ ꯑꯗꯨꯒꯤ ꯐꯤꯕꯝꯗ ꯂꯥꯛꯑꯦꯕ ꯄꯤꯄꯜꯁꯤꯡꯗ꯫ ꯑꯩꯈꯣꯏ ꯄꯤꯄꯜꯁꯦ ꯃꯣꯏ ꯎꯔꯤꯁꯦ ꯂꯣꯏꯅ ꯃꯅꯤꯄꯨꯔꯁꯦ ꯄꯪꯉꯦꯕ ꯄꯤꯄꯜꯁꯦ꯫ ꯑꯩꯈꯣꯏꯅ ꯍꯥꯏꯕ ꯌꯥꯅꯤ, ꯌꯥꯗ꯭ꯔ ꯑꯩꯈꯣꯏꯗꯤ ꯕꯨꯜꯗꯣꯖꯔ ꯊꯧꯖꯤꯟꯅꯤ꯫ ꯁꯤꯗ ꯂꯩꯔꯦꯕ ꯄꯤꯄꯜꯁꯦ꯫ ꯃꯣꯏꯅ ꯄꯤꯄꯜꯁꯦ ꯍ꯭ꯌꯨꯃꯦꯟ ꯕꯤꯡ ꯍꯥꯏꯕꯁꯤ ꯀꯔꯤꯅꯣ? ꯑꯩꯈꯣꯏꯁꯦ ꯃꯣꯏ ꯊꯥꯗꯔꯒ ꯇꯧꯔꯛꯏꯅꯤ ꯍꯥꯏꯕꯒꯤ ꯈꯪꯗ꯭ꯔꯦꯕ꯫ ꯑꯗꯨꯅ ꯍꯧꯖꯤꯛꯀꯤ ꯑꯣꯏꯔꯤꯕ ꯉꯁꯤꯒꯤ ꯊꯝꯕꯤꯔꯤꯕ ꯏꯆꯥ ꯏꯕꯦꯝꯃ ꯑꯩꯈꯣꯏꯒꯤ ꯄꯣꯂꯤꯇꯤꯀꯦꯜ ꯑꯩꯈꯣꯏꯒꯤ ꯃꯣꯃꯦꯟꯇꯝ ꯀꯣ, ꯑꯁꯤ, ꯁꯤꯒꯤ ꯔꯥꯏꯖꯤꯡ ꯅꯩꯅꯐꯝ ꯊꯣꯛꯄꯅꯦ ꯁꯦ꯫ ꯂꯣꯏꯅ ꯅꯩꯅꯐꯝ ꯊꯣꯛꯏ꯫ ꯅꯩꯅꯐꯝ ꯊꯣꯛꯑꯦꯅ ꯑꯩꯈꯣꯏꯒꯤ ꯄꯨꯊꯣꯛꯄꯤꯔꯛꯏꯅꯦꯀꯣ꯫ ꯑꯩꯈꯣꯏꯁꯨ ꯁꯤꯌꯥꯔ ꯇꯧꯖꯔꯤꯅꯤ꯫ ꯑꯗ ꯑꯩꯈꯣꯏꯅ ꯊꯝꯖꯕꯗꯗꯤ ꯍꯧꯖꯤꯛ ꯃꯅꯤꯄꯨꯔ ꯃꯩ ꯆꯥꯛꯏ, ꯃꯅꯤꯄꯨꯔ ꯂꯥꯟ ꯂꯣꯏꯗ꯭ꯔꯤ꯫ ꯉꯁꯤꯃꯛꯇꯁꯨ ꯅꯨꯡꯊꯤꯟ ꯄꯨꯡ 1ꯒ ꯃꯤꯅꯤꯠ 45ꯗ ꯁꯕꯨꯡꯈꯣꯛ ꯀꯣ, ꯁꯤ ꯌꯥꯏꯉꯪꯄꯣꯛ ꯄꯨꯂꯤꯁ ꯁ꯭ꯇꯦꯁꯟꯒꯤ ꯂꯩꯔꯤꯕ ꯏꯝꯐꯥꯜ ꯏꯁꯀꯤꯁꯤꯗ ꯀꯨꯀꯤ ꯃꯤꯂꯤꯇꯦꯟꯁꯤꯡꯅ ꯆꯤꯡ ꯃꯊꯛꯇꯒꯤ ꯀꯨꯝꯊꯔꯀꯥꯟꯗ ꯂꯧꯕꯨꯛꯇ ꯆꯥꯖꯔꯤꯕ ꯁꯟꯗꯣ ꯑꯗꯨ ꯅꯣꯡꯃꯩꯅ ꯀꯥꯞꯁꯤꯜꯂꯤ ꯍꯥꯏ꯫ ꯑꯗꯒꯤ ꯑꯃꯨꯛ ꯆꯠꯈꯠꯈ꯭ꯔꯒ ꯑꯃꯨꯛ ꯀꯥꯞꯊꯔꯛꯑꯦꯅ ꯇꯧꯕꯗꯒꯤ ꯑꯩꯈꯣꯏꯒꯤ ꯁꯦꯀ꯭ꯌꯨꯔꯤꯇꯤ ꯄꯥꯔꯁꯣꯅꯦꯜꯁꯤꯡꯒ ꯍꯟꯗꯅ ꯀꯥꯞ ꯆꯠꯈꯠꯈꯤ ꯍꯥꯏ ꯂꯩ꯫ ꯂꯨꯍꯣꯡꯕ ꯂꯥꯛꯆꯕ ꯐꯥꯎ ꯂꯨꯍꯣꯡꯕ ꯀꯥꯏꯗꯅ ꯑꯗꯨꯝ ꯂꯩꯔꯤꯕ꯫ ꯁꯤ ꯌꯦꯡꯕꯤꯌꯨ꯫ ꯁꯤ ꯉꯝꯃꯤꯕ꯭ꯔꯥ ꯉꯝꯃꯤꯕ꯭ꯔꯥ ꯑꯃꯨꯛꯇ ꯌꯦꯡꯕꯤꯌꯨꯕ꯫ ꯑꯗꯨꯅꯗꯤ ꯑꯣꯏꯔꯤꯕ ꯐꯤꯕꯝꯁꯤꯗꯤ ꯅꯣꯡꯃꯩ ꯀꯥꯞꯄ ꯂꯦꯞꯈꯣ ꯀꯥꯏꯅ ꯑꯃꯨꯛ ꯍꯥꯏꯕ꯫ ꯅꯣꯡꯃꯩ ꯀꯥꯞꯄꯣ, ꯀꯥꯞꯄꯣ, ꯀꯥꯞꯄꯣ ꯀꯥꯏꯅ ꯁꯥꯟꯅꯕ ꯂꯩꯔꯕ꯭ꯔꯥ ꯍꯥꯏꯕꯁꯤ ꯃꯤꯌꯥꯝ ꯄꯨꯝꯅꯃꯛ ꯐꯥꯎꯔꯦꯕ꯫ ꯃꯤꯌꯥꯝ ꯍꯪꯕ ꯋꯥꯅꯤꯀꯣ꯫ ꯃꯣꯏꯅꯒ ꯁꯨꯃꯥꯏꯅ ꯏꯟꯁꯤꯜꯂꯒ ꯑꯃꯨꯛ ꯇꯧꯕ꯭ꯔꯥ ꯇꯧꯗꯕ꯭ꯔꯥ ꯀꯥꯏꯕ ꯑꯃ ꯂꯩꯔꯕ꯭ꯔꯥ ꯀꯥꯏꯅ ꯃꯤꯌꯥꯝ ꯐꯥꯎꯔꯦꯕꯀꯣ꯫ ꯑꯗꯣ ꯃꯁꯤ ꯍꯥꯟꯅ ꯑꯃꯨꯛꯇ ꯆꯨꯝꯊꯣꯛꯄꯤꯌꯨ꯫ ꯑꯗꯣ ꯃꯅꯤꯄꯨꯔꯒꯤ ꯀꯦꯕꯤꯅꯦꯠꯅ ꯋꯥꯔꯦꯞ ꯂꯧꯕꯤꯌꯨ꯫ ꯑꯩꯈꯣꯏꯗꯤ ꯏꯁꯦꯡ ꯁꯦꯡꯅ ꯑꯣꯅꯔꯦꯕꯜ ꯄ꯭ꯔꯥꯏꯝ ꯃꯤꯅꯤꯁꯇꯔ, ꯚꯥꯔꯠꯀꯤ ꯄ꯭ꯔꯁꯤꯗꯦꯟ, ꯂꯩꯕꯤꯔꯤꯕ ꯃꯌꯥꯝ, ꯌꯨꯅꯤꯌꯟ ꯃꯤꯅꯤꯁꯇꯔ ꯃꯌꯥꯝ ꯄꯨꯝꯅꯃꯛ, ꯅꯣꯏ ꯂꯣꯏꯅꯃꯛ, ꯅꯣꯏꯁꯨ ꯌꯨꯝ ꯀꯩ ꯄꯥꯟꯗꯅ ꯅꯆꯥ ꯅꯁꯨ ꯏꯃꯨꯡ ꯃꯅꯨꯡ ꯂꯩꯔꯕꯅꯤ, ꯅꯣꯏꯁꯨ ꯅꯔꯩꯕꯥꯛ ꯂꯩꯔꯕꯅꯤ, ꯑꯩꯈꯣꯏꯒꯤ ꯅꯣꯏ ꯏꯔꯩꯕꯥꯛ ꯚꯥꯔꯠꯅꯤ꯫ ꯏꯔꯩꯕꯥꯛ ꯚꯥꯔꯠꯀꯤ ꯃꯅꯨꯡꯗ ꯅꯣꯔꯠ ꯏꯁꯀꯤ ꯂꯪꯗꯥꯏꯗ ꯕꯣꯔꯗꯔꯗ ꯂꯩꯕ ꯁ꯭ꯇꯦꯠ ꯑꯃꯗ ꯃꯩ ꯆꯥꯛ ꯃꯤꯁꯤꯕꯥ ꯊꯣꯛ ꯂꯩꯕꯁꯤꯗ ꯂꯥꯟ ꯊꯣꯛꯏꯕꯁꯦ, ꯃꯁꯤ ꯈꯪ ꯈꯪꯅ ꯅꯝꯐꯨ ꯁꯥꯁꯟꯗ ꯏꯂꯦꯛꯁꯟ ꯇꯧꯒꯦꯅ ꯍꯥꯏꯕꯤꯒꯅꯨ꯫ ꯑꯩꯈꯣꯏꯒꯤ ꯀꯦꯕꯤꯅꯦꯠꯅ ꯋꯥꯔꯦꯞ ꯂꯧꯖꯔꯦ꯫ ꯑꯗꯨꯒ ꯑꯩꯈꯣꯏꯅ ꯂꯥꯟꯁꯦ ꯍꯦꯛꯇ ꯂꯣꯏꯁꯤꯜꯂꯒ ꯅꯨꯡꯁꯤ ꯂꯩꯅꯔꯤꯕ ꯃꯇꯝ ꯑꯃꯗ ꯏꯂꯦꯛꯁꯟ ꯇꯧꯁꯤ ꯍꯥꯏꯅ ꯍꯥꯏꯕ ꯉꯝꯃꯒꯗꯤ, ꯃꯅꯤꯄꯨꯔꯒꯤ ꯍꯧꯖꯤꯛ ꯑꯣꯏꯔꯤꯕ ꯆꯤꯐ ꯃꯤꯅꯤꯁꯇꯔ ꯃꯄꯣꯛ ꯃꯄꯣꯛ ꯈꯨꯗꯤꯡꯒꯤ ꯃꯥ ꯑꯗꯨꯝ ꯃꯥꯅ ꯑꯩꯈꯣꯏꯒꯤ ꯃꯥ ꯍꯦꯛ ꯁꯤꯗ꯭ꯔꯤꯕ ꯀꯥꯡꯊꯣꯟ ꯀꯥꯈꯠꯂꯛꯄ ꯃꯤꯐꯥꯎꯅ ꯆꯤꯐ ꯃꯤꯅꯤꯁꯇꯔ ꯑꯣꯏꯒꯅꯤ꯫ ꯃꯥꯒꯤ ꯃꯨꯔꯇꯤ ꯂꯥꯠꯀꯅꯤ ꯀꯣ, ꯃꯥꯒꯤ ꯁ꯭ꯇꯦꯆꯨꯒ ꯁꯥꯔꯒꯀꯣ, ꯂꯩꯒ ꯍꯨꯛꯇꯅ ꯃꯉꯣꯟꯗ ꯅꯨꯃꯤꯠ ꯈꯨꯗꯤꯡꯒꯤ ꯃꯥꯒꯤ ꯋꯥꯔꯤꯒ ꯏꯔꯒ ꯁꯦꯂꯦꯕꯁꯇꯁꯨ ꯑꯉꯥꯡ ꯇꯝꯅꯦꯕ, ꯂꯨꯆꯤꯡꯕ ꯑꯃꯅꯦꯅ꯫ ꯑꯗꯨ ꯅꯠꯇꯅ ꯁꯨꯝ ꯑꯁꯣꯝ ꯅꯥꯀꯟꯒꯤ ꯊꯦꯛꯀꯣꯏ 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 ꯂꯥꯛꯃꯤꯅ ꯍꯥꯏꯕ ꯌꯥꯕ ꯑꯃ ꯇꯧꯕ ꯌꯥꯕ, ꯃꯩꯔꯥ ꯃꯩ ꯆꯥꯁꯨ ꯍꯦꯛ ꯇꯧꯅꯤ ꯍꯥꯏꯖꯤꯟꯕ ꯑꯣꯏꯔꯒꯗꯤ ꯌꯥꯔꯣꯏ꯫ ꯑꯗꯨꯅꯗꯤ ꯔꯥꯖ꯭ꯌ ꯕꯣꯔꯥ ꯁꯤꯡꯒꯤ ꯂꯩꯉꯥꯛꯀꯤ ꯑꯣꯏꯕ ꯑꯆꯨꯝꯕ ꯁ꯭ꯇꯦꯟ ꯐꯤꯔꯦꯞꯇ ꯂꯧꯕꯤꯌꯨ꯫ ꯑꯗꯨꯗꯨꯅ ꯃꯅꯤꯄꯨꯔꯁꯦ ꯁꯥꯟꯇꯤ ꯄꯨꯔꯛꯀꯅꯤ, ꯑꯆꯨꯝꯕꯒꯤ ꯁꯤꯝꯕꯣꯜ ꯑꯣꯏꯒꯅꯤ, ꯑꯆꯨꯝꯕꯒꯤ ꯃꯍꯩ ꯐꯪꯒꯅꯤ, ꯃꯤꯌꯥꯝꯅ ꯊꯥꯒꯠꯀꯅꯤ꯫ ꯑꯩ ꯊꯝꯖꯒꯦ꯫